ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯁꯤꯟꯊꯣꯏꯕ ꯑꯉꯣꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯔꯁꯤ꯫ ꯑꯌꯨꯛꯅꯤ꯫ ꯃꯇꯝꯗꯨ ꯃꯧ ꯑꯍꯜ ꯁꯅꯥꯔꯩꯗꯨ ꯏꯁꯧ ꯈꯞꯊꯔꯒ ꯌꯨꯝꯒꯤ ꯃꯥꯡꯒꯣꯜꯗꯨ ꯋꯥꯏ ꯁꯤꯠꯂꯤ꯫ ꯉꯔꯥꯡ ꯅꯍꯥꯟꯗ ꯂꯥꯛꯄꯤ ꯏꯅꯥꯎꯁꯤꯁꯨ ꯌꯥꯝ ꯐꯔꯣꯏꯗꯧꯔꯤꯌꯦ꯫ ꯃꯇꯟꯅ ꯃꯔꯣꯜ ꯑꯃ ꯇꯜꯂꯤꯕ꯫ ꯃꯥ ꯑꯃ ꯂꯥꯛꯑꯦꯅ ꯑꯩꯁꯦ ꯊꯕꯛ ꯈꯔ ꯀꯣꯝꯒꯗ꯭ꯔꯥ ꯍꯥꯏꯔꯒ ꯊꯕꯛ ꯍꯦꯟꯅ ꯑꯗꯨꯝ ꯍꯥꯞꯄꯦ ꯍꯥꯏꯕꯅꯤꯗ꯫ ꯁꯅꯥꯔꯩ ꯋꯥꯏ ꯁꯤꯠꯂꯝꯕꯗꯒꯤ ꯆꯞ ꯂꯦꯞꯂꯒ ꯑꯁꯨꯝꯅ ꯑꯃꯨꯛ ꯍꯥꯏꯖꯔꯤ꯫ ꯑꯩꯁꯤꯅ ꯌꯨꯝꯁꯤꯒꯤ ꯊꯕꯛ ꯁꯨꯅꯕ ꯂꯩꯕ ꯃꯤꯅꯥꯏꯗꯧꯅ ꯌꯨꯝꯁꯤꯒꯤ ꯋꯥꯏꯁꯤꯠ ꯂꯝꯁꯦꯡ ꯇꯧꯗꯨꯅ ꯂꯩ꯫ ꯑꯗꯨꯒ ꯏꯅꯥꯎꯅꯨꯄꯤꯁꯤꯅ ꯃꯍꯥꯔꯥꯅꯤ ꯁꯥꯗꯅ ꯅꯨꯡꯉꯥꯏꯅ ꯇꯨꯝꯂꯒ ꯂꯩꯊꯣꯛꯄ꯫ ꯑꯩꯁꯨꯅꯦ ꯅꯨꯡꯉꯥꯏꯊꯣꯛꯄ ꯌꯥꯝ ꯍꯩ ꯍꯥꯏꯕꯁꯦ ꯃꯥ ꯈꯪꯗꯕ ꯁꯥꯔꯤ꯫ ꯑꯩꯅꯦ, ꯑꯩ ꯁꯨꯝ ꯁꯨꯝ ꯁꯥꯎꯅꯤꯡꯉꯦꯗ꯫ ꯋꯥꯏꯒꯁꯦ ꯇꯪꯈꯥꯏꯇꯃꯨꯛ ꯁꯤꯠꯂꯒ ꯇꯪꯈꯥꯏ ꯑꯃ ꯏꯅꯥꯎꯒꯤ ꯁꯔꯨꯛ ꯈꯥꯛꯂꯝꯒꯦ ꯈꯪꯅꯤꯕ꯫ ꯁꯤ ꯍꯥꯏ ꯁꯅꯥꯔꯩꯗꯨ ꯃꯥꯒꯤ ꯁꯔꯨꯛꯅꯤ ꯍꯥꯏꯗꯅ ꯃꯥꯡꯒꯣꯜꯗꯨ ꯇꯪꯈꯥꯏꯇꯃꯛ ꯋꯥꯏ ꯁꯤꯠꯂꯒ ꯇꯪꯈꯥꯏ ꯑꯃ ꯁꯤꯠꯇꯕꯤ ꯊꯅꯝꯃꯤ꯫ ꯃꯁꯦ ꯁꯅꯥꯔꯩꯅ ꯉꯁꯥꯏꯗꯒꯤ ꯇꯧꯔꯤꯕꯗꯨ ꯃꯅꯥꯎꯅꯨꯄꯤ ꯂꯦꯝꯕꯤ ꯃꯥꯁꯨ ꯊꯣꯡ ꯃꯔꯨꯝꯗꯒꯤ ꯇꯨꯃꯤꯟꯅ ꯌꯦꯡꯗꯨꯅ ꯂꯩꯔꯤꯕꯅꯤ꯫ ꯏꯆꯦꯁꯦ ꯋꯥꯏꯁꯦ ꯇꯪꯈꯥꯏ ꯈꯛꯀ ꯁꯤꯠꯂꯒ ꯇꯪꯈꯥꯏ ꯑꯃ ꯑꯩꯒꯤ ꯁꯔꯨꯛ ꯈꯥꯛꯂꯝꯕꯅꯦ꯫ ꯐꯩ, ꯏꯆꯦꯅ ꯄꯨꯛ ꯐꯠꯇꯕꯁꯦ ꯐꯖꯅ ꯍꯧꯔꯕꯅꯤꯅ ꯑꯩꯁꯨ ꯐꯠꯇꯕ ꯍꯧꯕ ꯇꯥꯔꯦꯗꯅ꯫ ꯋꯥꯏ ꯇꯩꯕ ꯃꯇꯝꯗ ꯑꯩꯁꯨ ꯑꯩꯒꯤ ꯁꯔꯨꯛ ꯇꯪꯈꯥꯏꯇꯃꯛ ꯇꯩꯒꯦ ꯈꯪꯅꯤꯕ꯫ ꯁꯤ ꯍꯥꯏꯗꯨꯅ ꯂꯦꯝꯕꯤꯗꯨ ꯃꯆꯦꯅ ꯁꯤꯠꯂꯝꯗꯕ ꯅꯥꯀꯜꯗꯨ ꯋꯥꯏ ꯁꯤꯠꯂꯒ ꯋꯥꯏ ꯇꯩꯔꯝꯃꯤ꯫ ꯋꯥꯏ ꯇꯩꯕ ꯂꯣꯏꯔꯒ ꯏꯃꯨꯡꯗ ꯐꯠ ꯆꯪꯈꯤ꯫ ꯂꯩꯃꯍꯜꯁꯨ ꯀꯩꯊꯦꯜꯗ ꯄꯣꯠ ꯌꯣꯟꯕ ꯆꯠꯅꯕꯒꯤ ꯂꯣꯏꯁꯤꯟꯗꯨꯅ ꯃꯄꯥꯜꯗ ꯊꯣꯛꯂꯛꯄꯅꯤ꯫ ꯑꯗꯨꯕꯨ ꯃꯥꯡꯒꯣꯜꯗꯨ ꯇꯪꯈꯥꯏꯇꯃꯛ ꯋꯥꯏ ꯇꯩꯔꯒ ꯇꯪꯈꯥꯏ ꯑꯃ ꯇꯩꯔꯝꯗꯕꯗꯨꯗ ꯑꯁꯨꯝꯅ ꯍꯥꯏꯖꯩ꯫ "ꯑꯦ, ꯁꯤꯗꯤ ꯀꯔꯤ ꯋꯥꯏ ꯇꯩꯅꯤꯒꯦ? ꯅꯠꯇꯦ, ꯋꯥꯏ ꯇꯩꯕꯕꯨ ꯑꯁꯨꯃꯥꯏꯅ ꯇꯪꯈꯥꯏ ꯑꯃ ꯇꯩꯔꯒ ꯇꯪꯈꯥꯏ ꯑꯃ ꯈꯥꯛꯅꯕ꯭ꯔꯥ ꯍꯥꯏꯕꯅꯤꯗ꯫ ꯁꯤꯕꯨ ꯃꯧ ꯑꯍꯜꯅ ꯇꯩꯔꯤꯕ꯭ꯔꯥ, ꯅꯠꯇ꯭ꯔꯒ ꯃꯧ ꯑꯇꯣꯝꯕꯤꯅ ꯇꯩꯔꯤꯕ꯭ꯔꯥ?" ꯂꯩꯃꯍꯜꯅ ꯃꯃꯧ ꯅꯨꯄꯤ ꯑꯅꯤꯕꯨ ꯀꯧꯊꯣꯛꯂꯤ꯫ "ꯍꯩ ꯃꯧ ꯑꯍꯜ, ꯃꯧ ꯑꯇꯣꯝꯕꯤ, ꯅꯈꯣꯏ ꯑꯅꯤꯃꯛꯅꯦ ꯃꯄꯥꯟꯗ ꯌꯥꯝ ꯊꯨꯅ ꯊꯣꯛꯂꯛꯎ ꯂꯥꯛꯑꯣ!" ꯃꯅꯦꯝꯅ ꯀꯧꯔꯤꯕꯗꯨ ꯇꯥꯔꯗꯨꯅ ꯃꯃꯧ ꯑꯅꯤꯃꯛ ꯃꯄꯥꯟꯗ ꯂꯣꯏꯅ ꯊꯣꯛꯂꯛꯂꯝꯃꯤ꯫ ꯁꯅꯥꯔꯩꯅ, "ꯀꯩꯗꯧꯔꯦ ꯏꯃꯥ, ꯅꯃꯧꯕꯨ ꯀꯧꯕꯤꯔꯛꯂꯤꯕꯗꯨꯕꯣ?" ꯍꯥꯏ, ꯃꯧ ꯑꯍꯜ, ꯉꯁꯤꯒꯤ ꯑꯩꯈꯣꯏꯒꯤ ꯋꯥꯏꯁꯦ ꯀꯅꯥꯅ ꯇꯩ? ꯋꯥꯏꯕꯨ ꯁꯨꯃꯥꯏꯅ ꯀꯅꯥꯅ ꯇꯩꯅꯒꯦ ꯃꯤ? ꯏꯃꯥ, ꯋꯥꯏꯁꯦ ꯅꯃꯧꯅ ꯇꯩꯕ ꯅꯠꯇꯦ꯫ ꯑꯩꯗꯤ ꯋꯥꯏ ꯁꯤꯠꯂꯝꯕ ꯈꯛꯇꯅꯤ꯫ ꯏꯅꯥꯎꯅ ꯇꯩꯕ ꯑꯣꯏꯔꯝꯒꯅꯤ꯫ ꯂꯩꯃꯍꯜ ꯃꯃꯧ ꯅꯨꯄꯤ ꯑꯇꯣꯝꯕꯤꯗ ꯑꯃꯨꯛ ꯑꯣꯟꯁꯤꯟꯗꯨꯅ ꯑꯁꯨꯝꯅ ꯍꯪꯂꯛꯏ꯫ ꯍꯩ, ꯃꯧ ꯑꯇꯣꯝꯕꯤ, ꯉꯁꯤꯒꯤ ꯋꯥꯏꯁꯦ ꯅꯪꯅ ꯇꯩꯕ꯭ꯔꯥ? ꯂꯦꯝꯕꯤ ꯀꯔꯤꯁꯨ ꯈꯟꯊꯔꯨꯕ ꯇꯧꯗꯅ ꯃꯅꯦꯝꯅ ꯍꯪꯂꯤꯕꯗꯨ ꯐꯠ ꯍꯦꯛꯇ ꯈꯨꯝꯂꯛꯏ꯫ ꯏꯃꯥ, ꯋꯥꯏꯁꯦ ꯅꯃꯧꯅ ꯇꯩꯖꯕꯅꯤ꯫ ꯋꯥꯏꯕꯨ ꯁꯨꯃꯥꯏꯅ ꯀꯅꯥꯅ ꯇꯩꯅꯒꯦ? ꯅꯣꯏ ꯌꯥꯝꯅ ꯄꯥꯝꯗꯁꯨ ꯋꯥꯏ ꯇꯩꯕ ꯃꯇꯝꯗ ꯑꯁꯨꯃꯥꯏꯅ ꯇꯪꯈꯥꯏꯇꯃꯛ ꯇꯩꯅꯕ꯭ꯔꯣ? ꯏꯃꯥ, ꯋꯥꯏ ꯇꯩꯗ꯭ꯔꯤꯕ ꯇꯪꯈꯥꯏ ꯑꯃꯁꯦ ꯏꯆꯦꯒꯤ ꯁꯔꯨꯛꯅꯤ꯫ ꯑꯩꯗꯤ ꯑꯩꯒꯤ ꯁꯔꯨꯛ ꯇꯩꯖꯕꯅꯤ꯫ ꯀꯩꯅꯣ ꯅꯆꯦꯒꯤ ꯁꯔꯨꯛꯅꯦꯕꯣ? ꯊꯕꯛ ꯇꯧꯕꯗ ꯀꯔꯤꯒꯤ ꯑꯩꯒꯤ ꯃꯥꯒꯤ ꯍꯥꯏꯗꯅ ꯈꯥꯏꯗꯣꯛꯅꯒꯗꯧꯔꯤꯕꯅꯣ? ꯇꯩꯔꯕꯗꯤ ꯊꯨꯡꯅꯕ ꯄꯨꯟꯅ ꯇꯩꯔꯝꯕ ꯌꯥꯗ꯭ꯔꯣ? ꯏꯃꯥ, ꯏꯆꯦꯅ ꯋꯥꯏ ꯁꯤꯠꯄ ꯃꯇꯝꯗꯁꯨ ꯏꯆꯦꯒꯤ ꯁꯔꯨꯛ ꯇꯪꯈꯥꯏꯈꯛ ꯁꯤꯠꯂꯒ ꯑꯩꯒꯤ ꯁꯔꯨꯛ ꯇꯪꯈꯥꯏ ꯈꯥꯛꯑꯝꯃꯤꯅꯤ꯫ ꯂꯩꯃꯍꯜꯅ ꯋꯥ ꯉꯥꯡꯒꯦ ꯇꯧꯕꯒ ꯃꯃꯧ ꯅꯨꯄꯤ ꯑꯍꯜ ꯁꯅꯥꯔꯩꯅ ꯍꯥꯟꯅ ꯁꯠ ꯍꯥꯏꯔꯛꯏ꯫ ꯍꯦ ꯏꯅꯥꯎ, ꯑꯩꯅ ꯀꯔꯝꯕ ꯃꯇꯝꯗ ꯑꯩꯒꯤ ꯁꯔꯨꯛ ꯋꯥꯏ ꯇꯪꯈꯥꯏꯈꯛ ꯁꯤꯠꯈꯤꯒꯦ? ꯑꯩꯗꯤ ꯂꯣꯏꯅ ꯊꯨꯡꯅꯕ ꯁꯤꯠꯂꯝꯃꯤ ꯀꯩꯅꯣ꯫ ꯏꯆꯦꯅ ꯏꯁꯧ ꯂꯥꯡ ꯂꯥꯡꯗꯅ ꯋꯥꯏ ꯇꯪꯈꯥꯏꯗꯃꯛ ꯁꯤꯠꯄꯗꯣ ꯑꯩꯁꯨ ꯂꯣꯏꯅ ꯎꯖꯍꯧꯋꯤ꯫ ꯀꯔꯤꯒꯤ ꯅꯆꯤꯟ ꯊꯤꯕꯤꯔꯤꯕꯅꯣ? ꯑꯣ, ꯏꯅꯥꯎꯗꯤ ꯅꯆꯦ ꯑꯩꯅ ꯇꯧꯕ ꯊꯕꯛꯀꯁꯦ ꯍꯨꯔꯥꯟꯕꯤꯗꯧꯅ ꯂꯣꯟꯅ ꯊꯨꯞꯅ ꯌꯥꯝ ꯌꯦꯡꯉꯝꯂꯤꯖꯥꯠ ꯑꯣꯏꯔꯦꯀꯣ꯫ ꯏꯁ, ꯑꯩꯗꯤ ꯏꯆꯦꯅ ꯇꯧꯕ ꯊꯕꯛꯇ ꯀꯩꯒꯤ ꯌꯦꯡꯁꯤꯟꯖꯗꯣꯏꯕ? ꯑꯩꯅꯦ ꯌꯦꯡꯁꯤꯟꯕꯒ ꯁꯪꯖꯗꯦꯀꯣ꯫ ꯍꯩ, ꯌꯥꯔꯦ, ꯅꯈꯣꯏ ꯑꯅꯤꯃꯛ꯫ ꯑꯩꯅ ꯅꯒꯨꯟ ꯂꯣꯏꯅ ꯈꯪꯕꯖꯥꯠꯅꯤ꯫ ꯀꯩꯊꯦꯜ ꯆꯠꯂꯝꯗꯥꯏꯁꯤꯗꯅꯦ, ꯅꯁꯛ ꯅꯁꯛꯁꯤꯡ ꯑꯗꯣ ꯑꯃꯠꯇ ꯌꯦꯡꯅꯤꯡꯗ꯭ꯔꯦ꯫ ꯆꯪꯈ꯭ꯔꯣ ꯆꯠꯂꯣ꯫ ꯅꯊꯧ ꯅꯊꯧꯗꯨꯝ ꯇꯧꯅꯔꯨꯔꯣ ꯆꯠꯂꯣ꯫ ꯃꯅꯦꯝꯅ ꯑꯗꯨꯝꯅ ꯍꯥꯏꯔꯛꯄꯗꯒꯤ ꯃꯧ ꯑꯅꯤꯗꯨ ꯐꯦꯠ ꯇꯧꯅꯗꯨꯅ ꯏꯃꯨꯡꯗ ꯆꯪꯅꯈ꯭ꯔꯦ꯫ ꯏꯆꯥ ꯅꯨꯄꯥ ꯑꯅꯤꯗꯨꯁꯨ ꯁꯦꯜ ꯇꯥꯜꯂꯤꯕꯅꯤ ꯍꯥꯏꯗꯅ ꯂꯥꯡꯐꯩꯗ ꯑꯗꯨꯝ ꯍꯦꯛ ꯂꯩꯈ꯭ꯔꯦ꯫ ꯃꯥꯏ ꯃꯥꯏ ꯅꯨꯄꯤꯁꯤꯡꯁꯤꯅ ꯌꯨꯝꯁꯤꯗ ꯁꯥꯒꯠꯂꯤꯕ ꯏꯔꯥꯡꯁꯤꯗꯤ ꯀꯔꯤꯝꯇ ꯍꯦꯛ ꯈꯪꯗ꯭ꯔꯕꯅꯤꯅꯦ꯫ ꯂꯨꯗꯧꯔꯤꯗ ꯇꯧꯔꯤꯁꯦ꯫ ꯇꯁꯦꯡꯕꯁꯨ ꯂꯩꯃꯍꯜꯒꯤ ꯃꯆꯥꯅꯨꯄꯥ ꯑꯅꯤꯗꯨ ꯏꯃꯨꯡ ꯄꯨꯕ ꯉꯝꯅꯕ ꯍꯣꯠꯅꯕꯗ ꯌꯨꯝꯒꯤ ꯃꯈꯥꯗ ꯄꯥꯛꯅ ꯂꯩꯇꯕ ꯃꯈꯩ ꯂꯥꯡꯐꯩꯗ ꯊꯕꯛ ꯁꯨꯗꯨꯅ ꯁꯦꯜ ꯇꯥꯜꯂꯒ ꯂꯩꯈꯤ꯫ ꯂꯩꯃꯍꯜꯁꯨ ꯀꯩꯊꯦꯜ ꯀꯥꯈ꯭ꯔꯦ, ꯃꯃꯧ ꯅꯨꯄꯤ ꯑꯅꯤꯁꯨ ꯃꯥꯏ ꯃꯥꯏ ꯊꯣꯛꯄ ꯇꯧꯅꯔꯤ꯫ ꯑꯁꯨꯝꯅ ꯃꯧ ꯑꯅꯤꯁꯤ ꯅꯨꯃꯤꯠ ꯈꯨꯗꯤꯡꯒꯤ ꯑꯃ ꯅꯠꯇ꯭ꯔꯒ ꯑꯃ ꯇꯧꯗꯨꯅ ꯑꯗꯨꯃꯛ ꯈꯠꯅꯔꯝꯃꯤ꯫ ꯃꯊꯪꯒꯤ ꯅꯨꯃꯤꯠꯅꯤ, ꯂꯩꯃꯍꯜ ꯆꯥꯛ ꯇꯣꯛꯂꯕ ꯃꯇꯨꯡ ꯀꯩꯊꯦꯜ ꯊꯣꯛꯈ꯭ꯔꯦ꯫ ꯃꯃꯧ ꯑꯅꯤꯁꯨ ꯆꯥꯛ ꯇꯣꯛꯂꯒ ꯃꯥꯏ ꯃꯥꯏ ꯀꯥꯗ ꯑꯃꯤꯌꯥ ꯀꯥꯕ ꯃꯈꯩ ꯒꯣꯒꯣ ꯅꯥꯈꯣꯛꯇꯨꯅ ꯇꯨꯝꯅꯔꯤ꯫ ꯅꯨꯃꯤꯠ ꯌꯨꯡꯈꯠꯂꯛꯄ ꯃꯇꯝ ꯑꯗꯨꯗ ꯃꯧ ꯑꯇꯣꯝꯕꯤ ꯂꯦꯝꯕꯤꯗꯨ ꯇꯨꯝꯂꯝꯕꯗꯒꯤ ꯃꯤꯀꯞ ꯊꯣꯛꯂꯗꯨꯅ ꯍꯧꯒꯠꯂꯛꯂꯝꯃꯤ꯫ ꯑꯁ, ꯉꯥꯏꯍꯥꯛ ꯇꯨꯝꯂꯨꯕꯁꯤꯗ ꯏꯁꯥ ꯏꯎꯒꯁꯦ ꯂꯣꯏꯅ ꯅꯥꯔꯦ꯫ ꯏꯆꯦꯅ ꯇꯨꯝꯂꯤꯉꯩꯁꯤꯗ ꯉꯔꯥꯡ ꯏꯃꯥꯅ ꯀꯩꯊꯦꯜꯗꯒꯤ ꯀꯨꯝꯂꯛꯄꯗ ꯂꯩꯔꯛꯄ ꯍꯩꯗꯣ ꯊꯨꯝ ꯃꯣꯔꯣꯛ ꯇꯧꯔꯒ ꯄꯦꯟꯅ ꯑꯃꯨꯛꯇ ꯆꯥꯔꯨꯈꯤꯒꯦ꯫ ꯁꯤ ꯍꯥꯏꯗꯨꯅ ꯂꯦꯝꯕꯤ ꯆꯥꯛꯈꯨꯝꯗꯒꯤ ꯊꯨꯝ ꯃꯣꯔꯣꯛ ꯈꯔꯒ ꯍꯩꯒꯗꯨ ꯄꯨꯗꯨꯅ ꯁꯨꯃꯥꯡꯗ ꯊꯣꯛꯂꯛꯂꯒ ꯍꯩꯗꯨ ꯃꯊꯟꯇ ꯆꯥꯔꯤ꯫ ꯃꯣꯔꯣꯛ ꯑꯁꯨꯕꯁꯤꯗ ꯍꯩꯁꯤ ꯅꯝꯂꯒ ꯆꯥꯕꯒꯤ ꯈꯨꯍꯥꯎꯁꯤꯗꯤ ꯍꯥꯏꯗꯅ ꯀꯥꯟꯅꯗ꯭ꯔꯦ꯫ ꯍꯥꯎꯈ꯭ꯔꯦ, ꯍꯥꯎꯈ꯭ꯔꯦ꯫ ꯑꯁꯨꯝꯅ ꯂꯦꯝꯕꯤꯅ ꯍꯩ ꯆꯥꯗꯨꯅ ꯂꯩꯔꯤꯉꯩ ꯃꯇꯥꯡ ꯑꯗꯨꯗ ꯃꯆꯦ ꯁꯅꯥꯔꯩꯁꯨ ꯃꯤꯀꯞ ꯊꯣꯛꯂꯗꯨꯅ ꯃꯄꯥꯟꯗ ꯊꯣꯛꯂꯛꯄꯅꯤ꯫ ꯑꯗꯨꯗ ꯉꯔꯥꯡ ꯃꯅꯦꯝꯅ ꯂꯩꯔꯛꯈꯤꯕ ꯍꯩ ꯑꯗꯨ ꯃꯅꯥꯎ ꯂꯦꯝꯕꯤꯅ ꯃꯊꯟꯇ ꯆꯥꯗꯨꯅ ꯂꯩꯔꯝꯕꯗꯨꯗ ꯑꯁꯨꯝꯅ ꯍꯥꯏꯖꯩ, "ꯏꯁ, ꯏꯃꯥꯅ ꯉꯔꯥꯡ ꯂꯩꯔꯛꯄ ꯍꯩꯁꯦ ꯄꯨꯊꯣꯛꯂꯒ ꯃꯊꯟꯇ ꯆꯥꯔꯒ ꯂꯩꯔꯝꯃꯤ ꯍꯥꯏꯕ꯫ ꯆꯥꯁꯤ ꯀꯥꯏꯅꯒ ꯍꯥꯏꯔꯝꯗꯦꯃꯤ꯫ ꯃꯕꯨꯛꯁꯦ ꯀꯌꯥꯝ ꯐꯠꯇ꯭ꯔꯤꯅꯣꯕ꯫ ꯃꯁꯤꯗꯤ ꯑꯩꯁꯨ ꯆꯪꯁꯤꯜꯂꯒ ꯍꯦꯛꯇ ꯆꯥꯔꯒꯦ꯫" ꯁꯤ ꯍꯥꯏ ꯁꯅꯥꯔꯩꯗꯨ ꯂꯦꯝꯕꯤꯅ ꯍꯩ ꯆꯥꯔꯤꯕꯗꯨꯒꯤ ꯃꯅꯥꯛꯇ ꯁꯠ ꯐꯝꯊꯔꯛꯏ꯫ ꯃꯆꯦꯅ ꯐꯝꯊꯔꯛꯄꯗꯨꯗ ꯂꯦꯝꯕꯤ ꯃꯕꯨꯛꯅꯤꯡꯗ ꯁꯨꯝꯅ ꯈꯟꯖꯩ, "ꯍꯩ ꯉꯥꯛꯇꯪ ꯆꯥꯕꯁꯦ ꯃꯁꯤꯒꯤ ꯃꯕꯨꯛ ꯐꯠꯇꯕ ꯏꯆꯦꯁꯦ ꯑꯃꯨꯛ ꯐꯝꯖꯤꯜꯂꯦꯅꯦ꯫ ꯍꯩꯁꯦ ꯑꯃꯨꯛ ꯂꯣꯏꯅ ꯆꯥꯊꯣꯛꯈ꯭ꯔꯅꯤꯕ꯫ ꯃꯁꯤꯗꯤ ꯆꯥꯈꯣꯝ ꯆꯥꯈꯣꯝ ꯅꯝꯂꯒ ꯍꯦꯛꯇ ꯆꯥꯍꯧꯔꯒꯦ꯫" ꯑꯁꯤ ꯍꯥꯏꯗꯨꯅ ꯍꯩꯗꯨꯕꯨ ꯆꯥꯛ ꯆꯥꯕꯗꯧꯅ ꯆꯥꯔꯛꯏ꯫ ꯃꯅꯥꯎ ꯂꯦꯝꯕꯤꯒꯤ ꯈꯨꯆꯥꯗꯨꯗ ꯃꯆꯦ ꯁꯅꯥꯔꯩꯗꯨ ꯑꯁꯨꯝꯅ ꯍꯥꯏꯖꯩ, "ꯀꯔꯤ ꯍꯩ ꯈꯨꯆꯥ ꯂꯛꯆꯥꯅꯤꯒꯦ ꯁꯤꯗꯤ? ꯆꯥꯛ ꯆꯥꯕꯗꯧꯅ ꯍꯦꯛꯇ ꯆꯥꯏ ꯍꯥꯏ ꯋꯥꯅꯤ꯫ ꯄꯤꯛꯈ꯭ꯔꯕ ꯃꯈ꯭ꯌꯥꯠꯁꯤꯗ ꯆꯟꯗꯒ ꯍꯦꯛꯇ ꯅꯝꯂꯒ ꯆꯥꯏ ꯍꯥꯏꯕ꯫" "ꯏꯅꯥꯎ, ꯆꯥꯛ ꯅꯠꯇꯦ ꯆꯥꯔꯤꯁꯦ, ꯍꯩꯅꯦ꯫ ꯑꯗꯨꯝ ꯇꯞꯅ ꯆꯥꯎꯋꯣ, ꯅꯪꯅꯤꯌꯦ꯫" "ꯀꯩꯅꯣ ꯏꯆꯦ, ꯑꯩꯅ ꯍꯩ ꯉꯥꯛ ꯆꯥꯖꯕꯁꯤꯗ ꯏꯆꯦꯅ ꯄ꯭ꯔꯞ ꯄ꯭ꯔꯞ ꯇꯧꯔꯒ ꯍꯩꯄꯥ ꯑꯃꯨꯛ ꯁꯥꯕꯤꯔꯛꯏꯗꯨꯕꯣ? ꯏꯆꯦꯒꯤ ꯆꯥꯐꯝ ꯊꯣꯛꯄ ꯇꯨꯃꯤꯟꯅ ꯑꯗꯨꯝ ꯆꯥꯖꯧ ꯌꯥꯗ꯭ꯔꯣ? ꯍꯣ, ꯍꯩꯁꯦ ꯏꯅꯥꯎꯅ ꯂꯩꯔꯛꯄ ꯍꯩ ꯅꯠꯇꯤꯌꯦ, ꯏꯃꯥꯅ ꯂꯩꯔꯛꯄꯅꯦ꯫ ꯑꯗꯨꯅ ꯑꯩꯒꯤꯁꯨ ꯁꯔꯨꯛ ꯌꯥꯎꯏ꯫ ꯑꯩꯁꯨ ꯍꯩꯁꯦ ꯆꯥꯕ ꯊꯣꯛꯂꯛꯂꯤꯕ, ꯈꯪꯂꯕ꯭ꯔꯣ? ꯏꯅꯥꯎꯅ ꯑꯗꯨꯃꯥꯏꯅ ꯆꯥꯛ ꯆꯥꯕꯗꯧꯅ ꯂꯣꯏꯅ ꯆꯥꯊꯣꯛꯈ꯭ꯔꯕꯗꯤ ꯑꯩꯗꯤ ꯀꯔꯤ ꯆꯥꯅꯤ? ꯑꯗꯨꯅ ꯇꯞꯅ ꯆꯥꯎ꯫" ꯂꯦꯝꯕꯤ ꯑꯃꯗꯤ ꯁꯅꯥꯔꯩ ꯑꯅꯤꯗꯨ ꯉꯝꯖꯕꯤ ꯊꯥꯗꯨꯅ ꯍꯩ ꯑꯗꯨꯕꯨ ꯆꯥꯔꯤ꯫ ꯑꯁꯨꯝ ꯆꯥꯔꯛꯄꯗ ꯍꯩꯗꯨ ꯂꯣꯏꯁꯤꯜꯂꯛꯂꯝꯃꯤ꯫ ꯑꯔꯣꯏꯕ ꯍꯩ ꯑꯃꯈꯛꯇ ꯉꯥꯏꯔꯦ꯫ ꯃꯆꯤꯟ ꯃꯅꯥꯎ ꯑꯅꯤꯗꯨ ꯑꯔꯣꯏꯕ ꯍꯩꯗꯨꯗ ꯃꯨꯟꯅ ꯌꯦꯡꯅꯗꯨꯅ ꯂꯩꯔꯤ꯫ "ꯑꯔꯣꯏꯕ ꯍꯩꯁꯤꯗꯤ ꯏꯅꯥꯎꯅ ꯍꯥꯟꯅ ꯆꯥꯈꯤꯗ꯭ꯔꯤꯉꯩꯗ ꯑꯩꯅ ꯍꯥꯟꯅ ꯍꯦꯛꯇ ꯆꯥꯍꯧꯗꯕ ꯌꯥꯗꯦ꯫" ꯃꯅꯥꯎꯅꯨꯄꯤ ꯂꯦꯝꯕꯤꯁꯨ ꯑꯗꯨ ꯃꯉꯥꯏ ꯃꯕꯨꯛꯅꯤꯡꯗ ꯑꯁꯨꯝꯅ ꯈꯟꯖꯔꯤ, "ꯑꯔꯣꯏꯕ ꯍꯩꯁꯦ ꯏꯆꯦꯅ ꯆꯥꯈꯤꯗ꯭ꯔꯤꯉꯩ ꯑꯩ ꯅꯍꯥꯟ ꯍꯦꯛꯇ ꯆꯥꯍꯧꯔꯒꯦ꯫" ꯑꯁꯤ ꯍꯥꯏꯗꯨꯅ ꯂꯦꯝꯕꯤ ꯍꯩꯗꯨ ꯂꯧꯒꯦ ꯍꯥꯏꯗꯨꯅ ꯃꯈꯨꯠꯇꯨ ꯍꯦꯛ ꯇꯤꯡꯊꯣꯔꯛꯄꯒ ꯃꯆꯦ ꯁꯅꯥꯔꯩ ꯃꯥꯁꯨ ꯃꯈꯨꯠꯇꯨ ꯇꯤꯡꯊꯣꯔꯛꯏ꯫ ꯑꯅꯤꯗꯨ ꯑꯔꯣꯏꯕ ꯍꯩ ꯑꯗꯨꯗ ꯇꯪꯈꯥꯏ ꯇꯪꯈꯥꯏ ꯄꯥꯏꯅꯔꯝꯃꯤ꯫ ꯑꯗꯨꯕꯨ ꯂꯦꯝꯕꯤꯅ ꯃꯆꯦꯒꯤ ꯃꯈꯨꯠ ꯑꯗꯨꯕꯨ ꯁꯠ ꯀꯟꯊꯣꯛꯂꯒ ꯍꯩꯗꯨ ꯃꯌꯥꯗ ꯐꯠ ꯍꯨꯛꯆꯤꯟꯈꯤ꯫ "ꯍꯩꯃꯥ, ꯍꯩꯃꯥ, ꯑꯩꯒꯤ ꯈꯨꯠꯀꯥꯁꯤ ꯀꯟꯊꯣꯛꯂꯒ ꯍꯩꯁꯦ ꯃꯌꯥꯗ ꯍꯦꯛꯇ ꯍꯨꯛꯆꯤꯟꯈ꯭ꯔꯦꯕꯁꯦ꯫ ꯑꯗꯨ ꯑꯣꯏꯔꯗꯤ ꯑꯩꯁꯨ ꯅꯪꯅꯀꯥꯗꯤ ꯍꯦꯜꯍꯜꯂꯔꯣꯏ꯫ ꯅꯌꯥꯗꯒꯤ ꯍꯩꯗꯣ ꯀꯣꯊꯣꯛꯂꯒ ꯂꯪꯊꯣꯛꯀꯅꯤꯕ꯫" ꯁꯤ ꯍꯥꯏꯗꯨꯅ ꯁꯅꯥꯔꯩꯅ ꯃꯅꯥꯎꯅꯨꯄꯤ ꯂꯦꯝꯕꯤꯒꯤ ꯂꯨꯁꯝ ꯑꯗꯨ ꯇꯥꯞ ꯄꯥꯏꯗꯨꯅ ꯃꯌꯥꯗꯒꯤ ꯍꯩ ꯑꯗꯨꯕꯨ ꯂꯧꯊꯣꯛꯅꯕ ꯇꯧꯔꯤ꯫ ꯂꯦꯝꯕꯤ ꯃꯥꯁꯨ ꯃꯆꯦꯅ ꯉꯝꯍꯟꯕ ꯌꯥꯗꯦ ꯈꯟꯗꯨꯅ ꯃꯌꯥꯗ ꯌꯥꯎꯔꯤꯕ ꯍꯩ ꯑꯗꯨꯕꯨ ꯌꯣꯠꯁꯤꯟꯅꯕ ꯇꯧꯔꯤ꯫ ꯑꯗꯨꯕꯨ ꯃꯆꯦ ꯁꯅꯥꯔꯩꯅ ꯅꯝꯗꯅ ꯃꯌꯥꯗ ꯌꯥꯎꯔꯤꯕ ꯍꯩꯗꯨ ꯀꯣꯊꯣꯛꯈꯤ꯫ "ꯑꯩꯒꯤ ꯏꯌꯥꯗꯒꯤ ꯍꯩꯁꯦ ꯑꯃꯨꯛ ꯀꯣꯊꯣꯛꯈ꯭ꯔꯦꯅꯦ꯫ ꯑꯗꯨ ꯑꯣꯏꯔꯗꯤ ꯅꯈꯨꯠꯇꯨ ꯑꯣꯏꯅ ꯍꯦꯛꯇ ꯆꯤꯛꯈꯥꯏꯒꯦ, ꯈꯪꯅꯤꯕ꯫" ꯁꯤ ꯍꯥꯏꯗꯨꯅ ꯂꯦꯝꯕꯤꯅ ꯃꯆꯦ ꯁꯅꯥꯔꯩꯒꯤ ꯈꯨꯗꯣꯝꯕꯤꯗꯨ ꯃꯌꯥꯅ ꯀꯟꯅ ꯆꯤꯛꯊꯠꯂꯤ꯫ "ꯑꯣ ꯏꯃꯥ! ꯑꯩꯒꯤ ꯈꯨꯗꯣꯝꯕꯤꯁꯦ ꯃꯌꯥ ꯁꯤꯡꯖꯪ ꯃꯥꯟꯕꯁꯤꯅ ꯍꯦꯛꯇ ꯆꯤꯛꯊꯠꯄꯅꯦꯕ꯫ ꯅꯨꯡꯉꯥꯏꯕ꯭ꯔꯥ ꯅꯪ? ꯍꯧꯖꯤꯛꯇꯤ ꯅꯨꯡꯉꯥꯏꯔꯝꯂꯅꯦꯕ꯫ ꯃꯤꯒꯤ ꯃꯌꯥꯗꯒꯤ ꯍꯩ ꯌꯥꯝ ꯃꯨꯟꯅꯤꯡꯈꯣꯕ꯫ ꯑꯗꯨꯗꯤ ꯅꯈꯨꯠꯇꯣ ꯆꯤꯛꯊꯠꯄ ꯇꯥꯕ꯫" ꯁꯤ ꯍꯥꯏꯗꯨꯅ ꯂꯦꯝꯕꯤꯅ ꯃꯆꯦ ꯁꯅꯥꯔꯩꯒꯤ ꯈꯨꯗꯣꯝꯕꯤꯗꯨ ꯃꯌꯥꯅ ꯀꯟꯅ ꯆꯤꯛꯊꯠꯂꯤ꯫ "ꯑꯣ ꯏꯃꯥ! ꯑꯩꯒꯤ ꯈꯨꯗꯣꯝꯕꯤꯁꯦ ꯃꯌꯥ ꯁꯤꯡꯖꯪ ꯃꯥꯟꯕꯁꯤꯅ ꯍꯦꯛꯇ ꯆꯤꯛꯊꯠꯄꯤꯅꯦꯃꯦ꯫ ꯅꯨꯡꯉꯥꯏꯕ꯭ꯔꯥ ꯅꯪ ꯍꯧꯖꯤꯛꯇꯤ? ꯅꯨꯡꯉꯥꯏꯔꯝꯂꯅꯤꯕ꯫ ꯃꯤꯒꯤ ꯃꯌꯥꯗꯒꯤ ꯍꯩ ꯌꯥꯝ ꯃꯨꯟꯅꯤꯡꯈꯣꯕ꯫ ꯑꯗꯨꯗꯤ ꯅꯈꯨꯠꯇꯣ ꯆꯤꯛꯊꯠꯄ ꯇꯥꯕ꯫ ꯍꯦ, ꯊꯤꯕꯣꯡꯖꯥꯎ! ꯅꯊꯤꯕꯣꯡ ꯍꯩꯁꯦ ꯉꯁꯥꯏꯗꯒꯤ ꯅꯪꯅ ꯍꯦꯟꯅ ꯆꯥꯔꯤꯕ ꯅꯠꯇ꯭ꯔꯣ? ꯑꯗꯨꯒ ꯏꯈꯨꯠꯁꯤꯁꯨ ꯑꯃꯨꯛ ꯆꯤꯛꯊꯠꯄꯅꯦꯕ꯫ ꯐꯩ ꯐꯩ ꯅꯪ, ꯑꯉꯥꯡ ꯅꯪꯅ ꯑꯩꯒꯤ ꯈꯨꯠꯀ ꯆꯤꯛꯄ ꯁꯥꯏ꯫ ꯑꯗꯨ ꯑꯣꯏꯔꯕꯗꯤ ꯅꯪꯒꯤꯁꯨ ꯅꯈꯨꯠꯇꯣ ꯆꯤꯛꯊꯠꯀꯦ ꯈꯪꯅꯤꯕ꯫" ꯁꯤ ꯍꯥꯏ, ꯁꯅꯥꯔꯩꯅ ꯑꯃꯨꯛ ꯃꯅꯥꯎ ꯂꯦꯝꯕꯤꯒꯤ ꯃꯈꯨꯠꯇꯨ ꯀꯟꯅ ꯆꯤꯛꯊꯠꯂꯝꯃꯤ꯫ "ꯑꯌꯣ ꯏꯃꯥ, ꯈꯨꯠꯁꯤ ꯂꯣꯏꯅ ꯇꯠꯂꯦ꯫ ꯏꯆꯦ ꯍꯤꯡꯆꯥꯕꯤ, ꯈꯨꯠ ꯆꯤꯛꯂꯛꯂꯤꯕꯗꯣ ꯊꯥꯗꯣꯛꯑꯣ, ꯅꯥꯏ ꯍꯥꯏꯕꯅꯦ꯫ ꯅꯪꯅ ꯑꯩꯒꯤ ꯈꯨꯗꯣꯝꯕꯤꯗ ꯆꯤꯛꯄꯗꯨꯗꯤ ꯑꯩꯗꯤ ꯅꯥꯔꯝꯂꯣꯏ ꯍꯥꯏꯅ ꯈꯟꯕ꯭ꯔꯣ? ꯏꯆꯦ, ꯅꯪ ꯑꯩꯒꯤ ꯈꯨꯠ ꯆꯤꯛꯂꯤꯕꯁꯦ ꯊꯥꯗꯣꯛ ꯌꯥꯗ꯭ꯔꯕ ꯅꯠꯇ꯭ꯔꯣ? ꯑꯗꯨ ꯑꯣꯏꯗꯤ ꯆꯨꯖꯥꯛ ꯃꯁꯝ ꯃꯥꯟꯕ ꯅꯁꯝꯗꯣ ꯐꯣꯏꯗꯠꯀꯦ ꯈꯪꯅꯤꯕ꯫" "ꯀꯔꯤ? ꯅꯪꯅ ꯑꯩꯒꯤ ꯏꯁꯝꯁꯤ ꯐꯣꯏꯔꯒ ꯑꯩꯅ ꯇꯨꯃꯤꯟꯅꯒ ꯂꯩꯕꯤꯗꯧ ꯃꯥꯟꯕ꯭ꯔꯣ? ꯅꯪꯒꯤꯁꯨ ꯅꯁꯝꯗꯣ ꯐꯣꯏꯒꯦ ꯇꯧꯔꯤꯕ꯫" ꯃꯧ ꯑꯍꯜ ꯁꯅꯥꯔꯩꯃꯛꯀꯤ ꯃꯇꯧꯅꯤ, ꯃꯅꯥꯎꯅꯨꯄꯤ ꯂꯦꯝꯕꯤꯃꯛꯀꯤ ꯃꯇꯧꯅꯤ꯫ ꯈꯥꯝꯗꯣꯛꯄꯤꯅꯕ ꯀꯅꯥꯁꯨ ꯂꯩꯇ꯭ꯔꯦ ꯍꯥꯏꯕꯒꯤ ꯃꯇꯥꯒꯨꯝ ꯐꯨꯛ ꯐꯨꯛ ꯍꯧꯒꯠꯅꯗꯨꯅ ꯐꯤꯕꯝ ꯁꯦꯝꯅꯔꯤ, ꯑꯣꯟꯊꯣꯛꯄꯒꯤ ꯃꯇꯧ ꯍꯥꯏꯕꯗꯨꯅꯤ꯫ ꯃꯈꯣꯏꯒ ꯌꯨꯝꯊꯪꯅꯅ ꯂꯩꯔꯤꯕ ꯀꯦꯇꯨꯀꯤꯒꯤ ꯁꯨꯃꯥꯡꯗ ꯊꯕꯛ ꯇꯧꯗꯨꯅ ꯂꯩꯔꯝꯕꯗꯒꯤ ꯃꯈꯣꯏ ꯃꯧ ꯃꯆꯤꯟ ꯃꯅꯥꯎ ꯑꯅꯤꯗꯨꯅ ꯈꯠꯅꯔꯛꯄꯗꯨꯗ ꯇꯧꯔꯝꯂꯤꯕ ꯊꯕꯛ ꯑꯗꯨ ꯇꯣꯛꯊꯣꯛꯂꯒ ꯀꯨꯝꯍꯩ ꯑꯣꯏꯅ ꯌꯦꯡꯗꯨꯅ ꯂꯩꯔꯤ꯫ ꯑꯦ, ꯃꯣꯏ ꯃꯧ ꯑꯅꯤꯁꯦ ꯑꯃꯨꯛ ꯍꯧꯔꯛꯑꯦꯅꯦ꯫ ꯃꯣꯏ ꯑꯅꯤꯒꯤꯁꯦ ꯁꯣꯏꯗꯅ ꯃꯁꯝ ꯐꯣꯏꯗꯠꯅꯔꯛꯂꯅꯤ꯫ ꯀꯥꯟꯅꯗꯦ, ꯃꯁꯤꯗꯤ ꯏꯃꯧꯗꯨꯝ ꯀꯧꯊꯣꯛꯂꯒ ꯀꯨꯝꯍꯩ ꯑꯣꯏꯅ ꯌꯦꯡꯒꯦ꯫ ꯑꯁꯤ ꯍꯥꯏꯗꯨꯅ ꯀꯦꯇꯨꯀꯤꯗꯨ ꯃꯥꯒꯤ ꯃꯃꯧ ꯅꯨꯄꯤ ꯑꯃꯨꯕꯤꯕꯨ ꯃꯄꯥꯟꯗ ꯀꯧꯊꯣꯛꯂꯤ꯫ ꯍꯩ, ꯏꯅꯦꯝꯒꯤ ꯑꯃꯨꯕꯤ, ꯃꯄꯥꯟꯗ ꯊꯨꯅ ꯊꯣꯛꯂꯛꯎ ꯂꯥꯎꯅꯦ, ꯀꯨꯝꯍꯩ ꯍꯧꯈꯤꯗꯧꯔꯦꯅꯦ꯫ ꯃꯅꯦꯝꯅ ꯀꯧꯔꯤꯕꯗꯨ ꯇꯥꯔꯗꯨꯅ ꯑꯃꯨꯕꯤꯁꯨ ꯃꯄꯥꯟꯗ ꯁꯠ ꯆꯦꯟꯊꯣꯔꯛꯏ꯫ ꯃꯆꯥ ꯑꯄꯤꯛꯄꯁꯤꯡꯗꯨꯁꯨ ꯃꯃꯥꯒꯤ ꯃꯇꯨꯡꯗ ꯃꯔꯤ ꯃꯔꯤ ꯏꯟꯅꯔꯛꯏ꯫ ꯏꯁ, ꯏꯃꯧꯅ ꯃꯥꯡ ꯊꯥꯔꯒ ꯏꯁꯨ ꯃꯀꯣꯛ ꯄꯥꯠꯄ ꯃꯅꯞ ꯆꯣꯕꯁꯤꯡꯁꯤꯅ ꯃꯃꯥꯒꯤ ꯃꯇꯨꯡꯗ ꯃꯔꯤ ꯃꯔꯤ ꯏꯟꯅꯔꯛꯄꯤꯁꯤꯗꯤ ꯌꯦꯟꯕꯤꯒꯤ ꯃꯇꯨꯡꯗ ꯌꯦꯟꯅꯥꯎꯅ ꯏꯟꯅꯔꯛꯄꯕꯨ ꯃꯥꯜꯂꯤꯅꯦ꯫ ꯑꯃꯨꯕꯤꯅ ꯃꯅꯦꯝꯗ, "ꯏꯃꯥ, ꯀꯔꯤꯅꯣ ꯍꯧꯈ꯭ꯔꯦ ꯍꯥꯏꯕꯕꯣ?" "ꯍꯩ, ꯌꯨꯝꯊꯪꯅꯕꯒꯤ ꯃꯧ ꯑꯅꯤꯁꯦ ꯃꯨꯛꯅꯥ ꯇꯧꯔꯝꯗꯥꯏꯒꯤ ꯁꯦꯝ ꯁꯥꯈ꯭ꯔꯦꯅꯦ꯫ ꯀꯨꯝꯍꯩ ꯌꯦꯡꯁꯤꯅꯦ ꯀꯧꯕꯅꯤꯅꯦꯍꯦ꯫" "ꯏꯃꯥ, ꯑꯗꯨꯗꯤ ꯐꯝꯂꯒ ꯑꯣꯏꯅ ꯐꯖꯅ ꯌꯦꯡꯁꯦ꯫ ꯅꯃꯧ ꯃꯣꯔꯥ ꯂꯧꯊꯣꯛꯂꯨꯈꯤꯒꯦ꯫" ꯑꯃꯨꯕꯤ ꯏꯃꯨꯡꯗ ꯆꯪꯗꯨꯅ ꯃꯣꯔꯥ ꯄꯨꯔꯒ ꯊꯣꯛꯂꯛꯏ꯫ "ꯏꯁꯨꯅꯦꯅ ꯇꯧꯔꯤꯁꯤꯡꯁꯦ ꯃꯣꯔꯥ ꯁꯦꯒꯥꯏꯕꯁꯤꯅ ꯑꯗꯨꯝ ꯍꯦꯟꯅ ꯂꯣꯏꯅ ꯐꯖꯩꯅꯦ ꯇꯧꯔꯤꯁꯦ꯫" ꯑꯃꯨꯕꯤ ꯏꯃꯨꯡꯗ ꯆꯪꯗꯨꯅ ꯃꯣꯔꯥ ꯄꯨꯔꯒ ꯊꯣꯛꯂꯛꯏ꯫ "ꯏꯁꯨꯅꯦꯅ ꯇꯧꯔꯤꯁꯤꯡꯁꯦ ꯃꯣꯔꯥ ꯁꯦꯒꯥꯏꯕꯁꯤꯅ ꯑꯗꯨꯝ ꯍꯦꯟꯅ ꯂꯣꯏꯅ ꯐꯖꯩꯅꯦ꯫" "ꯀꯩ ꯍꯥꯏꯕꯅꯣ ꯏꯃꯥ?" "ꯃꯣꯔꯥ ꯁꯦꯒꯥꯏꯕꯁꯤꯗ ꯐꯝꯂꯒ ꯐꯖꯅ ꯌꯦꯡꯁꯤ ꯍꯥꯏꯕꯅꯤ꯫" "ꯑꯣ, ꯑꯗꯨ ꯍꯥꯏꯕ ꯑꯣꯏꯔꯦ ꯏꯃꯥꯒꯤꯗꯣ꯫ ꯃꯥꯅꯤ, ꯃꯥꯅꯤ꯫" ꯀꯦꯇꯨꯀꯤ, ꯃꯃꯧ ꯑꯃꯨꯕꯤ ꯑꯃꯗꯤ ꯃꯁꯨ ꯃꯀꯣꯛ ꯄꯥꯠꯄ ꯃꯅꯞ ꯆꯣꯕꯁꯤꯡ ꯑꯗꯨ ꯁꯅꯥꯔꯩ ꯑꯃꯗꯤ ꯂꯦꯝꯕꯤ ꯃꯆꯤꯟ ꯃꯅꯥꯎ ꯑꯅꯤꯅ ꯈꯠꯅꯔꯤꯕꯗꯨꯕꯨ ꯀꯨꯝꯍꯩ ꯑꯣꯏꯅ ꯌꯦꯡꯂꯤ꯫ ꯃꯁꯨ ꯑꯃꯅ, "ꯑꯌꯥ, ꯏꯟꯗꯣꯝꯆꯥ ꯁꯅꯥꯔꯩꯅ ꯏꯟꯗꯣꯝꯆꯥ ꯂꯦꯝꯕꯤꯁꯦ ꯊꯥꯡꯒꯠꯂꯒ ꯑꯃꯨꯛ ꯅꯝꯁꯤꯟꯈꯔꯦ꯫" ꯃꯁꯨ ꯑꯃꯅ ꯑꯃꯨꯛ ꯍꯥꯏꯔꯛꯏ, "ꯏꯟꯗꯣꯝꯆꯥ ꯂꯦꯝꯕꯤꯅ ꯏꯟꯗꯣꯝꯆꯥ ꯁꯅꯥꯔꯩꯒꯤ ꯃꯁꯝꯁꯦ ꯐꯣꯏꯗꯠꯈ꯭ꯔꯦ ꯇꯨ!" ꯀꯦꯇꯨꯀꯤꯅ, "ꯍꯩ, ꯏꯁꯨꯆꯥ ꯅꯣꯏꯕꯨ ꯂꯥꯡꯗꯅ ꯇꯨꯃꯤꯟꯅ ꯑꯗꯨꯝ ꯌꯦꯡꯉꯨꯅꯦ꯫ ꯏꯕꯣ, ꯏꯟꯗꯣꯝꯆꯥ ꯁꯅꯥꯔꯩꯅ ꯑꯃꯨꯛ ꯏꯟꯗꯣꯝꯆꯥ ꯂꯦꯝꯕꯤꯒꯤ ꯃꯁꯝꯁꯤ ꯐꯣꯏꯈ꯭ꯔꯦ꯫" ꯑꯃꯅ ꯑꯃꯨꯛ ꯍꯥꯏꯔꯛꯏ, "ꯃꯁꯝ ꯐꯣꯏꯅꯗꯣꯏ ꯁꯔꯨꯛꯄꯨꯗꯤ ꯍꯧꯒꯠꯂꯒ ꯀꯣꯛ ꯊꯤꯟꯒꯥꯏꯅꯒꯦ ꯍꯥꯏꯗꯤ ꯃꯁꯝ ꯐꯣꯏꯅꯕꯤꯁꯦ ꯑꯩꯗꯤ ꯌꯦꯡꯕ ꯅꯨꯡꯉꯥꯏꯇꯦ꯫" ꯃꯁꯨꯁꯤꯡ ꯑꯗꯨꯅ ꯑꯗꯨꯝ ꯉꯥꯡꯗꯨꯅ ꯂꯩꯕꯗꯨꯗ ꯀꯦꯇꯨꯀꯤꯅ ꯃꯃꯧ ꯑꯃꯨꯕꯤꯗ ꯑꯁꯨꯝꯅ ꯍꯥꯏꯔꯛꯏ, "ꯍꯩ, ꯃꯧ, ꯅꯆꯥ ꯃꯀꯣꯛ ꯄꯥꯠꯄꯁꯤꯡꯁꯦ ꯑꯃꯨꯛꯇ ꯂꯥꯡꯍꯟꯒꯅꯨꯅꯦ꯫ ꯃꯤ ꯀꯨꯝꯍꯩ ꯅꯨꯡꯉꯥꯏꯔꯀꯥꯟꯁꯤꯗ ꯂꯥꯡꯁꯤꯜꯂꯛꯄꯁꯦ ꯌꯦꯡꯐꯝꯒ ꯑꯝꯇ ꯈꯪꯗ꯭ꯔꯦꯅꯦ꯫ ꯅꯣꯏ ꯂꯥꯡꯗꯅ ꯇꯨꯃꯤꯟꯅ ꯌꯦꯡꯕ ꯌꯥꯗ꯭ꯔꯣ? ꯍꯟꯗꯛ ꯑꯃꯨꯛ ꯍꯦꯛ ꯂꯥꯡꯉꯗꯤ ꯅꯣꯏ ꯑꯩꯅ ꯀꯩꯗꯧꯒꯦ ꯌꯦꯡꯉꯨ꯫" ꯃꯃꯥꯅ ꯑꯗꯨꯝꯅ ꯍꯥꯏꯕꯗꯒꯤꯗꯤ ꯂꯥꯡꯂꯝꯕ ꯃꯆꯥꯁꯤꯡꯗꯣ ꯇꯨꯃꯤꯟ ꯇꯨꯃꯤꯟꯅ ꯂꯩꯈ꯭ꯔꯦ꯫ ꯁꯅꯥꯔꯩ ꯑꯃꯗꯤ ꯂꯦꯝꯕꯤ ꯑꯅꯤꯁꯨ ꯉꯥꯏꯍꯥꯛ ꯃꯁꯝ ꯐꯣꯏꯅꯔꯕ ꯃꯇꯨꯡ ꯐꯦꯠ ꯇꯧꯅꯗꯨꯅ ꯃꯥꯒꯤ ꯃꯥꯒꯤ ꯀꯥꯗ ꯑꯃꯨꯛ ꯆꯪꯅꯈ꯭ꯔꯦ꯫ ꯅꯨꯃꯤꯗꯥꯡ ꯋꯥꯏꯔꯝꯅꯤ꯫ ꯂꯩꯃꯍꯜꯗꯨ ꯅꯨꯃꯤꯠ ꯆꯨꯞꯄ ꯑꯃ ꯀꯩꯊꯦꯜꯗ ꯄꯣꯠ ꯌꯣꯜꯂꯨꯔꯕ ꯃꯇꯨꯡ ꯃꯌꯨꯝꯗ ꯀꯨꯝꯂꯛꯂꯝꯃꯤ꯫ ꯃꯌꯨꯝꯒꯤ ꯁꯨꯃꯥꯡ ꯃꯥꯡꯒꯣꯜꯗꯨꯁꯨ ꯉꯁꯥꯏ ꯃꯃꯧ ꯑꯅꯤꯅ ꯃꯁꯝ ꯐꯣꯏꯅꯈꯤꯕꯒꯤ ꯄꯨꯝꯆꯥꯏ ꯆꯥꯏꯗꯨꯅ ꯂꯩꯔꯤꯕꯅꯤ꯫ ꯂꯩꯃꯍꯜꯗꯨ ꯃꯌꯨꯝꯒꯤ ꯊꯣꯡꯒꯥꯜꯗꯒꯤ ꯑꯁꯨꯝꯅ ꯉꯥꯡ ꯉꯥꯡꯗꯨꯅ ꯆꯪꯂꯛꯏ꯫ "ꯏꯁ, ꯀꯩꯊꯦꯜꯗꯒꯤ ꯌꯨꯝ ꯐꯥꯎꯕ ꯂꯥꯛꯄꯁꯤꯗꯤ ꯏꯁꯥꯒꯁꯦ ꯍꯪꯒꯥꯝ ꯄꯠꯊꯕꯗꯨ ꯃꯉꯥꯏ, ꯂꯣꯏꯅ ꯕꯔ ꯕꯔ ꯍꯦꯛꯇ ꯄꯠꯊꯈꯤꯕ꯫ ꯋꯥꯕꯅꯁꯨ ꯂꯣꯏꯔꯦ ꯇꯧꯔꯤꯁꯦ꯫" ꯂꯩꯃꯍꯜꯁꯤ ꯍꯥꯏꯗꯨꯅ ꯆꯪꯂꯛꯄꯅꯤ꯫ ꯃꯥꯅ ꯁꯨꯃꯥꯡ ꯍꯦꯛ ꯌꯧꯔꯛꯄꯒ ꯁꯨꯃꯥꯡꯗꯨ ꯄꯨꯝꯆꯥꯏ ꯆꯥꯏꯗꯨꯅ ꯂꯩꯔꯝꯕꯗꯨꯗ ꯃꯊꯟꯇ ꯍꯥꯏꯖꯩ, "ꯏ, ꯀꯔꯤꯅꯣ ꯁꯨꯃꯥꯡ ꯃꯥꯡꯒꯣꯜꯁꯤꯅ ꯏꯔꯣꯏ ꯃꯀꯣꯜꯗꯨ ꯃꯉꯥꯏꯔꯦꯅꯦ ꯄꯨꯝꯆꯥꯏ ꯍꯦꯛꯇ ꯆꯥꯏꯔꯤꯕ? ꯅꯠꯇꯦ, ꯌꯨꯝꯁꯤꯗ ꯃꯧ ꯑꯅꯤ ꯂꯩꯕꯕꯨ ꯁꯨꯃꯥꯡ ꯃꯥꯡꯒꯣꯜꯁꯦ ꯋꯥꯏ ꯁꯤꯠꯄꯤꯅꯕ ꯀꯅꯥꯝꯇ ꯂꯩꯇꯕꯗꯧꯅ ꯄꯨꯝꯆꯥꯏ ꯆꯥꯏꯍꯜꯂꯒ ꯍꯦꯛꯇ ꯊꯝꯃꯤ ꯋꯥꯅꯤ꯫ ꯑꯩꯒꯤ ꯏꯃꯧ ꯑꯅꯤꯗꯨꯅ ꯑꯃꯨꯛ ꯇꯨꯝꯂꯒ ꯂꯩꯔꯤꯕ ꯖꯥꯠꯂꯥ?" ꯂꯩꯃꯍꯜꯗꯨ ꯌꯨꯝꯒꯤ ꯃꯥꯡꯒꯣꯜꯗꯨꯗ ꯂꯦꯞꯂꯒ ꯃꯃꯧ ꯑꯅꯤꯕꯨ ꯇꯥꯅꯕ ꯈꯣꯟꯖꯦꯜ ꯈꯔ ꯀꯜꯂꯞꯅ ꯍꯦꯛꯇ ꯀꯧꯔꯛꯏ꯫ "ꯑꯩ ꯁꯅꯥꯔꯩ, ꯂꯦꯝꯕꯤ, ꯅꯣꯏ ꯑꯅꯤꯕꯨ ꯏꯃꯨꯡꯗꯨꯗ ꯀꯩꯗꯧꯔꯤꯒꯦ? ꯃꯄꯥꯟꯗ ꯌꯥꯝ ꯊꯨꯅ ꯊꯣꯛꯂꯛꯎ ꯂꯥꯛꯑꯣ!" ꯃꯅꯦꯝꯅ ꯃꯄꯥꯜꯗ ꯀꯧꯔꯤꯕꯗꯨ ꯇꯥꯕꯗ ꯍꯤꯞꯇꯨꯅ ꯂꯩꯔꯝꯕꯤ ꯂꯦꯝꯕꯤꯗꯨ ꯃꯊꯟꯇ ꯑꯁꯨꯝꯅ ꯍꯥꯏꯖꯩ, "ꯀꯣꯛꯅ ꯀꯣꯛ ꯆꯤꯛꯂꯤꯉꯩꯁꯤꯗ ꯏꯃꯥꯁꯤꯅ ꯑꯃꯨꯛ ꯈꯣꯟꯖꯥꯎ ꯊꯥꯗꯨꯅ ꯈꯦꯛꯊꯔꯛꯂꯤꯕꯁꯤꯅ ꯀꯔꯤ ꯑꯣꯏꯔꯕ ꯖꯥꯠ?" ꯁꯅꯥꯔꯩꯁꯨ ꯑꯗꯨ ꯃꯉꯥꯏ, "ꯏꯁ, ꯈꯣꯟꯖꯦꯜꯁꯤꯗꯤ ꯀꯣꯛꯀꯁꯦ ꯑꯃꯨꯛ ꯍꯦꯟꯅ ꯆꯤꯛꯀꯦ ꯇꯧꯏ ꯍꯥꯏꯕ꯫ ꯋꯥꯔꯤꯈꯩ ꯍꯜꯂꯛꯄꯁꯤꯗ ꯉꯥꯏꯍꯥꯛꯇ ꯄꯣꯊꯥꯖꯒꯦ ꯇꯧꯕꯁꯦ ꯄꯣꯊꯥꯐꯝꯒ ꯈꯪꯂꯣꯏꯗꯧꯅꯤ꯫ ꯍꯩ, ꯃꯧ ꯅꯈꯣꯏꯅꯤꯗ ꯅꯠꯇ꯭ꯔꯣ ꯑꯩꯅ ꯊꯣꯔꯛꯎꯅ ꯍꯥꯏꯔꯤꯕꯁꯦ?" ꯍꯟꯗꯛꯃꯨꯛꯇꯤ ꯁꯅꯥꯔꯩꯒ ꯂꯦꯝꯕꯤꯒ ꯑꯅꯤꯗꯨ ꯃꯀꯣꯛꯇ ꯐꯤ ꯑꯃꯃꯝ ꯌꯦꯠꯇꯨꯅ ꯊꯣꯛꯂꯛꯏ꯫ "ꯃꯧ ꯅꯈꯣꯏ ꯑꯅꯤ ꯂꯩꯅ ꯂꯩꯅ ꯁꯨꯃꯥꯡ ꯃꯥꯡꯒꯣꯜꯁꯤꯕꯨ ꯍꯧꯖꯤꯛ ꯁꯟꯙ꯭ꯌꯥ ꯌꯥꯆꯪꯂꯕꯁꯤ ꯐꯥꯎꯕ ꯋꯥꯏ ꯁꯤꯠꯂꯝꯗ꯭ꯔꯤꯕꯁꯤ ꯀꯔꯤꯒꯤꯅꯣ?" ꯁꯤ ꯍꯥꯏꯗꯨꯅ ꯃꯃꯧ ꯑꯅꯤꯗꯨꯗ ꯌꯦꯡꯂꯤ꯫ ꯃꯃꯧ ꯑꯅꯤꯅ ꯃꯀꯣꯛꯇ ꯐꯤ ꯑꯃꯃꯝ ꯌꯦꯠꯇꯨꯅ ꯂꯩꯔꯝꯕꯗꯨꯗ ꯍꯪꯂꯛꯏ, "ꯉꯥꯏꯈꯣ, ꯅꯣꯏ ꯑꯅꯤꯅ ꯅꯀꯣꯛꯇꯨꯗ ꯐꯤ ꯑꯃꯃꯝꯒ ꯌꯦꯠꯁꯤꯜꯂꯤꯕꯗꯨꯅ ꯀꯔꯤꯒꯤꯅꯣ ꯍꯥ?" ꯂꯦꯝꯕꯤꯅ, "ꯏꯃꯥ, ꯉꯁꯥꯏ ꯅꯨꯡꯊꯤꯜ ꯏꯆꯦꯅ ꯑꯩꯒꯤ ꯁꯝꯁꯦ ꯐꯣꯏꯈꯤꯕꯒꯤ ꯀꯣꯛꯁꯦ ꯆꯤꯛꯃꯟꯗꯅ ꯐꯤꯁꯦ ꯄꯨꯟꯁꯤꯜꯂꯒ ꯈꯥꯡꯉꯝꯂꯤꯕꯅꯤ꯫" ꯂꯩꯃꯍꯜꯅ ꯃꯃꯧ ꯑꯍꯜꯗ ꯋꯥ ꯍꯪꯒꯦ ꯇꯧꯕꯒ ꯃꯃꯧ ꯑꯍꯜꯅ ꯍꯥꯟꯅ ꯁꯠ ꯍꯥꯏꯔꯛꯏ, "ꯀꯔꯤ? ꯏꯅꯥꯎꯅ ꯍꯥꯟꯅ ꯑꯩꯒꯤ ꯁꯝꯁꯦ ꯐꯣꯏꯔꯛꯄ ꯅꯠꯇ꯭ꯔꯣ? ꯑꯗꯨꯒꯤ ꯑꯩꯁꯨ ꯅꯪꯒꯤ ꯅꯁꯝꯗꯣ ꯐꯣꯏꯔꯤꯕ꯫ ꯑꯩꯅ ꯏꯆꯦꯒꯤ ꯅꯁꯝ ꯐꯣꯏꯔꯤꯕꯗꯨꯗꯤꯅꯦ, ꯏꯆꯦꯅ ꯑꯩꯒꯤ ꯈꯨꯠꯇ ꯅꯌꯥꯅ ꯀꯟꯅ ꯆꯤꯛꯂꯛꯄꯒꯤ ꯐꯣꯏꯒꯦ ꯌꯥꯎꯅ ꯐꯣꯏꯔꯤꯕ꯫ ꯅꯪꯅ ꯍꯥꯟꯅ ꯑꯩꯒꯤ ꯈꯨꯗꯣꯝꯕꯤꯗ ꯅꯌꯥ ꯁꯤꯡꯖꯪ ꯃꯥꯟꯕꯗꯨꯅ ꯀꯟꯅ ꯍꯦꯛꯇ ꯆꯤꯛꯂꯛꯄ ꯅꯠꯇ꯭ꯔꯣ? ꯍꯣ, ꯑꯗꯨꯗꯤꯅꯦ, ꯏꯆꯦꯅ ꯑꯩꯒꯤ ꯏꯌꯥꯗꯒꯤ ꯍꯩ ꯀꯣꯊꯣꯛꯂꯒ ꯃꯈꯥꯗ ꯊꯥꯗꯈꯤꯕꯗꯣ ꯑꯗꯨꯒꯤ ꯆꯤꯛꯏꯕ꯫ ꯍꯥꯏ, ꯑꯅꯤꯃꯛ ꯇꯣꯛꯑꯣ ꯌꯥꯔꯦ꯫ ꯅꯣꯏ ꯑꯅꯤ ꯈꯛꯇ ꯑꯗꯨ ꯉꯥꯡꯅꯔꯒ ꯂꯩꯔꯒꯦ ꯍꯥꯏꯕ꯭ꯔꯣ? ꯍꯥ? ꯑꯩꯅ ꯋꯥ ꯉꯥꯡꯕꯒꯤ ꯇꯥꯟꯖꯥꯒ ꯑꯃꯠꯇ ꯄꯤꯗ꯭ꯔꯤꯕꯗꯨ ꯀꯔꯤꯒꯤꯅꯣ? ꯑꯗꯨꯝꯅ ꯃꯅꯦꯝꯅ ꯈꯪꯂꯥꯎ ꯂꯥꯎꯍꯜꯂꯛꯄꯗꯨꯗ ꯁꯅꯥꯔꯩ ꯑꯃꯗꯤ ꯂꯦꯝꯕꯤ ꯑꯅꯤꯗꯨ ꯇꯨꯃꯤꯟ ꯇꯨꯃꯤꯟꯅ ꯂꯩꯅꯈꯤ꯫ ꯂꯩꯃꯍꯜꯅ, "ꯍꯩ ꯃꯧ ꯑꯍꯜ, ꯅꯪꯗꯤ ꯀꯔꯤꯒꯤ ꯅꯅꯥꯎꯒꯤ ꯌꯥꯅꯨꯡꯗꯒꯤ ꯍꯩ ꯀꯣꯊꯣꯛꯂꯨꯔꯤꯕ?" "ꯏꯃꯥ, ꯍꯩꯗꯣ ꯑꯩꯒꯤ ꯈꯨꯠꯁꯤꯗꯒꯤ ꯏꯅꯥꯎꯅ ꯃꯨꯜꯂꯒ ꯃꯌꯥ ꯃꯅꯨꯡꯗ ꯍꯨꯞꯆꯤꯟꯈ꯭ꯔꯤꯅꯤ꯫ ꯑꯗꯨꯗ ꯈꯣꯏꯗꯧꯁꯦ ꯁꯥꯎꯅꯤꯡꯃꯟꯗꯅ ꯃꯌꯥ ꯃꯅꯨꯡꯗꯒꯤ ꯀꯣꯊꯣꯛꯂꯒ ꯍꯦꯛ ꯂꯪꯊꯣꯛꯄ꯫" "ꯑꯣ, ꯑꯗꯨꯗꯩ ꯅꯅꯥꯎꯅꯨꯄꯤꯅ ꯏꯃꯧꯒꯤ ꯈꯨꯗꯣꯝꯕꯤꯗꯨꯗ ꯆꯤꯛꯂꯛꯂꯕ ꯅꯠꯇ꯭ꯔꯣ?" "ꯃꯥꯅꯤ ꯃꯥ, ꯑꯗꯨꯗꯒꯤ ꯑꯩꯅ ꯑꯃꯨꯛ ꯏꯅꯥꯎꯒꯤ ꯃꯈꯨꯠꯇꯨꯗ ꯆꯤꯛꯊꯠꯄ꯫" ꯂꯦꯝꯕꯤꯅ ꯑꯃꯨꯛ, "ꯑꯗꯨꯗꯩ ꯑꯩꯅ ꯏꯆꯦꯒꯤ ꯆꯨꯖꯥꯛ ꯃꯁꯨꯝ ꯃꯥꯟꯕ ꯃꯁꯝ ꯁꯝꯂꯥꯡꯁꯦ ꯑꯃꯨꯛ ꯐꯣꯏꯗꯠꯄ꯫ ꯑꯗꯨꯗꯩꯗꯤ ꯃꯊꯪ ꯃꯊꯪ ꯑꯩꯅ ꯀꯩꯊꯦꯜ ꯊꯣꯛꯈ꯭ꯔꯤꯉꯩ ꯅꯣꯏ ꯅꯆꯤꯟ ꯅꯅꯥꯎ ꯑꯅꯤꯅꯅꯦ ꯌꯦꯛꯅꯕꯗꯧꯅ ꯍꯦꯛꯇ ꯈꯠꯅꯔꯝꯂꯤꯕꯁꯤ ꯀꯔꯤꯒꯤꯅꯣ? ꯀꯩꯁꯨ ꯂꯩꯇꯕ ꯍꯩꯗꯨꯒꯤꯗꯃꯛꯇ ꯅꯈꯣꯏ ꯅꯆꯤꯟ ꯅꯅꯥꯎ ꯑꯅꯤꯅ ꯅꯄꯥꯡꯒꯜꯒ ꯄꯨꯊꯣꯛꯅꯗꯅ ꯅꯁꯝꯒ ꯐꯣꯏꯅꯔꯤꯅꯦꯕ꯫ ꯏꯃꯥ, ꯏꯅꯥꯎꯁꯦ ꯑꯩꯁꯤ ꯃꯆꯦꯅꯦ ꯍꯥꯏꯕꯒꯤ ꯎꯁꯤꯠꯄ ꯀꯔꯤꯁꯨ ꯂꯩꯇꯦ꯫ ꯑꯉꯥꯡ ꯃꯥꯅ ꯅꯝꯍꯥꯏ ꯇꯧꯕꯗꯣ ꯅꯃꯧ ꯇꯨꯃꯤꯟꯅ ꯈꯥꯡꯗꯨꯅ ꯂꯩꯕ ꯉꯝꯗꯤꯌꯦ꯫" ꯂꯦꯝꯕꯤꯅ ꯑꯃꯨꯛ, "ꯏꯃꯥ, ꯏꯆꯦꯅꯁꯨ ꯑꯩꯁꯦ ꯃꯈꯥꯒꯤ ꯑꯉꯥꯡꯅꯦꯅ ꯀꯩꯁꯨ ꯎꯁꯤꯠꯄꯤꯕ ꯅꯠꯇꯦ꯫ ꯏꯆꯦꯒꯤ ꯃꯈꯥꯗ ꯅꯝꯁꯤꯜꯂꯒ ꯑꯗꯨꯝ ꯊꯝꯒꯦ ꯍꯥꯏꯌꯦ꯫ ꯃꯗꯨꯗꯤꯅꯦ, ꯂꯦꯝꯕꯤ ꯑꯩꯗꯤ ꯌꯥꯕ ꯁꯨꯡꯉꯝ ꯍꯦꯛ ꯉꯝꯃꯣꯏ꯫" "ꯍꯣꯅꯦ, ꯑꯉꯥꯡ ꯍꯥꯏꯕꯁꯤꯗꯤ ꯃꯊꯛꯀꯤ ꯑꯍꯜꯅ ꯍꯥꯏꯕ ꯏꯟꯒꯗꯕ, ꯃꯊꯛꯀꯤ ꯑꯍꯜꯗ ꯍꯪꯒꯠ ꯍꯪꯒꯠꯇꯅ ꯈꯨꯝꯂꯣꯏꯗꯧꯕ, ꯈꯪꯂꯕ꯭ꯔꯥ?" "ꯀꯔꯤ? ꯏꯆꯦꯅ ꯑꯩꯉꯣꯟꯗ ꯐꯠꯇꯕ ꯍꯧꯔꯛꯂꯒ ꯑꯩꯅ ꯏꯊꯛꯀꯤ ꯑꯍꯜꯅꯦ ꯍꯥꯏꯗꯅ ꯀꯩꯁꯨ ꯇꯧꯗꯅ ꯇꯨꯃꯤꯟꯅ ꯑꯗꯨꯝ ꯂꯩꯊꯣꯛꯑꯣ ꯍꯥꯏꯔꯤꯕ꯭ꯔꯣ? ꯃꯗꯨꯗꯤꯅꯦ, ꯂꯦꯝꯕꯤ ꯑꯩꯅ ꯍꯤꯡꯂꯤꯈꯩꯗꯤ ꯑꯣꯏꯊꯣꯛꯇ꯭ꯔꯕ ꯋꯥꯅꯤ꯫" "ꯍꯣ, ꯂꯩꯕ ꯇꯥꯔꯦꯗꯅ꯫" "ꯑꯍꯥ, ꯑꯌꯣ, ꯏꯆꯦꯅ ꯐꯠꯇꯕ ꯍꯧꯔꯛꯂꯒ ꯑꯩꯅ ꯀꯔꯤꯒꯤ ꯄꯨꯛꯐꯕꯤ ꯁꯥꯗꯅ ꯇꯨꯃꯤꯟꯅ ꯂꯩꯒꯗꯧꯔꯤꯕꯅꯣ? ꯃꯗꯨꯃꯗꯤ ꯂꯦꯝꯕꯤ ꯑꯩꯅ ꯍꯤꯡꯂꯤꯉꯩꯗꯗꯤꯅꯦ, ꯁꯨꯛꯑꯣꯏ ꯑꯣꯏꯊꯣꯛꯂꯔꯣꯏ꯫" ꯃꯃꯧ ꯑꯅꯤꯅ ꯑꯗꯨꯝꯅ ꯑꯋꯥꯏ ꯑꯈꯨꯝ ꯇꯧꯅꯕꯗꯨ ꯂꯩꯃꯍꯜ ꯇꯥꯅꯤꯡꯗ꯭ꯔꯗꯨꯅ ꯑꯁꯨꯝꯅ ꯍꯥꯏꯔꯛꯏ꯫ "ꯍꯦ, ꯃꯧ, ꯅꯈꯣꯏ ꯑꯅꯤꯃꯛꯅꯦ ꯇꯨꯃꯤꯟ ꯇꯨꯃꯤꯟ ꯂꯩꯅꯔꯣ, ꯌꯥꯔꯦ꯫ ꯅꯣꯏꯅ ꯉꯥꯡꯅ ꯁꯛꯅꯔꯤꯕ ꯃꯌꯥꯝꯗꯣ ꯑꯩ ꯑꯃꯠꯇ ꯍꯦꯛ ꯇꯥꯅꯤꯡꯗ꯭ꯔꯦ꯫" ꯃꯅꯦꯝꯅ ꯑꯗꯨꯝꯅ ꯇꯣꯛꯅꯕ ꯈꯥꯝꯂꯤꯕꯗꯨ ꯇꯣꯛꯀꯗ꯭ꯔꯥ ꯍꯥꯏꯔꯒ ꯃꯃꯧ ꯑꯅꯤꯗꯨꯗꯤ ꯍꯦꯟꯅ ꯍꯦꯟꯅ ꯑꯗꯨꯝ ꯈꯣꯟꯖꯦꯜ ꯀꯟꯈꯠꯅꯔꯛꯏ꯫ "ꯃꯧ ꯅꯣꯏ ꯑꯅꯤ ꯑꯩꯅ ꯇꯣꯛꯂꯣ ꯌꯥꯔꯦ ꯍꯥꯏꯕꯁꯤ ꯌꯥꯗ꯭ꯔꯕ ꯅꯠꯇ꯭ꯔꯣ? ꯅꯆꯤꯟꯗꯨ ꯆꯕꯦꯡ ꯆꯕꯦꯡ ꯌꯥꯝ ꯉꯥꯡꯅꯤꯡꯕ ꯅꯠꯇ꯭ꯔꯥ ꯍꯥꯏꯕ? ꯐꯩ ꯐꯩ, ꯉꯥꯡꯉꯨ ꯉꯥꯡꯉꯨ, ꯅꯣꯏ ꯑꯅꯤꯃꯛ ꯍꯧꯖꯤꯛ ꯅꯨꯡꯉꯥꯏꯅꯦꯕ꯫" ꯁꯤ ꯍꯥꯏ, ꯂꯩꯃꯍꯜꯗꯨ ꯏꯃꯨꯡꯗ ꯄ꯭ꯔꯞ ꯄ꯭ꯔꯞ ꯆꯪꯈꯤ꯫ ꯃꯅꯦꯝꯅ ꯅꯨꯡꯉꯥꯏꯅꯤ ꯍꯥꯏꯔꯝꯂꯒ ꯏꯃꯨꯡꯗ ꯆꯪꯈꯤꯕꯗꯨꯗ ꯂꯦꯝꯕꯤꯗꯨ ꯃꯅꯦꯝꯅ ꯀꯔꯤꯕꯨ ꯇꯧꯔꯛꯀꯗꯧꯔꯤꯕꯅꯣ ꯍꯥꯏꯗꯨꯅ ꯈꯜꯂꯒ ꯉꯛꯆꯥꯟꯅꯅ ꯏꯃꯨꯡꯂꯣꯝꯗ ꯌꯦꯡꯍꯧꯔꯤ꯫ ꯂꯦꯝꯕꯤꯅ, "ꯏꯃꯥꯅ ꯅꯨꯡꯉꯥꯏꯅꯤ ꯍꯥꯏꯔꯝꯂꯒ ꯏꯃꯨꯡꯗ ꯆꯪꯈ꯭ꯔꯤꯕꯁꯤꯕꯨ ꯀꯔꯤꯃꯨꯛ ꯇꯧꯔꯛꯇꯣꯏꯖꯥꯠꯅꯣ? ꯃꯁꯤ ꯄꯨꯝꯅꯃꯛꯁꯦ ꯊꯤꯕꯣꯡꯖꯥꯎ ꯄꯨꯛꯐꯠꯇꯕꯤ ꯅꯪꯅ ꯊꯣꯛꯍꯟꯕ ꯉꯥꯛꯇꯅꯤ꯫ ꯀꯔꯤ? ꯑꯩꯉꯣꯟꯗꯒꯗꯤ ꯂꯣꯏꯅ ꯇꯥꯏꯅꯔꯛꯀꯅꯨ꯫ ꯃꯁꯤꯗ ꯊꯣꯛꯅꯕ ꯏꯆꯦꯅ ꯁꯤꯟꯈꯩ ꯁꯤꯜꯂꯒ꯫ ꯍꯦ ꯑꯉꯥꯡ, ꯃꯤꯉꯝꯕꯤ, ꯑꯩꯅ ꯀꯗꯥꯏ ꯁꯤꯜꯂꯤ? ꯅꯪꯅ ꯅꯕꯨꯛꯇꯨ ꯐꯠꯇꯕꯗꯒꯤ ꯅꯊꯟꯅ ꯆꯥꯅꯤꯡꯕꯗꯒꯤ ꯊꯣꯛꯂꯤꯕ ꯅꯠꯇ꯭ꯔꯣ?" ꯃꯇꯥꯡꯗꯨꯗ ꯃꯅꯦꯝ ꯂꯩꯃꯍꯜꯗꯨ ꯃꯈꯨꯠꯇ ꯌꯦꯇꯨꯝꯒ ꯂꯪꯒ ꯄꯥꯏꯗꯨꯅ ꯊꯣꯛꯂꯛꯏ꯫ ꯂꯦꯝꯕꯤꯅ, "ꯏꯃꯥ, ꯌꯦꯇꯨꯝꯒ ꯂꯪꯒ ꯄꯥꯏꯔꯒ ꯊꯣꯛꯂꯛꯂꯤꯕꯗꯨꯕꯨ ꯑꯃꯨꯛ ꯀꯔꯤ ꯐꯣꯠꯀꯦ ꯍꯥꯏꯕꯅꯣ?" "ꯑꯩꯅ ꯄꯥꯏꯔꯤꯕ ꯌꯦꯇꯨꯝꯒ ꯂꯪꯒꯁꯦ ꯑꯇꯩ ꯀꯔꯤꯒꯤꯁꯨ ꯐꯣꯠꯀꯗꯕ ꯅꯠꯇꯦ꯫ ꯏꯃꯧ ꯑꯅꯤꯒꯤ ꯉꯥꯅꯨ ꯃꯆꯤꯟꯒꯨꯝꯅ ꯂꯦꯞꯇꯅ ꯈꯞꯂꯤꯕ ꯅꯆꯤꯟꯁꯤꯡꯗꯣ ꯐꯣꯠꯀꯗꯧꯔꯤꯕꯅꯤ꯫" ꯁꯅꯥꯔꯩꯅ, "ꯍꯦꯔꯥ ꯏꯃꯥ, ꯃꯤꯒꯤ ꯆꯤꯟꯕꯥꯟꯁꯤꯕꯨ ꯐꯤ ꯁꯦꯒꯥꯏꯕ ꯐꯣꯠꯄꯗꯧꯅ ꯐꯣꯠꯀꯦ ꯍꯥꯏꯔꯤꯕꯗꯨꯕꯨ ꯅꯠꯇꯦ, ꯏꯃꯥꯒꯤ ꯇꯨꯝꯕꯥꯗꯨꯕꯨ ꯌꯥꯗ꯭ꯔꯕꯣ?" ꯂꯩꯃꯍꯜꯅ ꯑꯃꯨꯛ, "ꯍꯩ, ꯃꯧ ꯑꯇꯣꯝꯕꯤ, ꯂꯥꯛꯑꯣ, ꯏꯃꯥꯒꯤ ꯅꯥꯛꯁꯤꯗ ꯆꯪꯁꯤꯜꯂꯛꯑꯣ꯫ ꯏꯃꯧꯅ ꯅꯆꯤꯟꯗꯣ ꯈꯔ ꯍꯦꯟꯅ ꯀꯜꯂꯤ꯫ ꯏꯃꯧꯒꯤ ꯅꯆꯤꯟꯗꯣ ꯍꯥꯟꯅ ꯐꯣꯠꯀꯦ꯫" "ꯏꯃꯥ, ꯑꯩꯗꯤ ꯉꯝꯃꯣꯏꯀꯣ, ꯐꯣꯠꯀꯦꯒ ꯏꯆꯦꯒꯤ ꯃꯆꯤꯟꯁꯤ ꯑꯣꯏꯅ ꯐꯣꯠꯂꯨ꯫" ꯁꯤ ꯍꯥꯏꯗꯨꯅ ꯂꯦꯝꯕꯤꯗꯨ ꯏꯃꯨꯡꯗ ꯆꯦꯟꯁꯤꯟꯈꯤ꯫ "ꯏꯃꯥ, ꯑꯩꯁꯨ ꯉꯝꯃꯣꯏꯀꯣ, ꯅꯨꯡꯉꯥꯏꯕ ꯊꯕꯛ ꯇꯧꯅ ꯃꯤꯒꯤ ꯃꯆꯤꯟꯁꯤꯕꯨ ꯌꯦꯇꯨꯝꯁꯤꯡ ꯐꯣꯠꯀꯦ꯫" "ꯍꯥꯏ, ꯃꯧ ꯑꯍꯜ, ꯑꯩꯅ ꯐꯣꯠꯇꯣꯏꯁꯦ ꯃꯤꯒꯤ ꯃꯆꯤꯟ ꯅꯠꯇꯤꯌꯦ, ꯅꯪꯒꯤꯗꯨꯅꯦ꯫" "ꯑꯩꯒꯤ ꯆꯤꯟꯁꯤꯗꯤ ꯐꯣꯠꯄ ꯉꯝꯂꯣꯏ ꯍꯥꯏꯔꯤꯁꯤꯅꯦ, ꯑꯩꯒꯤ ꯆꯤꯟꯁꯤꯗꯤ ꯉꯝꯃꯣꯏꯕ꯫" "ꯍꯥꯏ, ꯋꯥ ꯌꯥꯝꯅ ꯉꯥꯡꯕꯗꯅ ꯅꯆꯤꯟ ꯑꯗꯨꯛ ꯌꯥꯝꯅ ꯀꯜꯂꯒ ꯌꯦꯇꯨꯝ ꯃꯆꯥꯁꯤꯅ ꯐꯣꯠꯄꯗ ꯀꯔꯤꯒꯤ ꯅꯥꯗꯣꯏꯅꯣ? ꯏꯃꯥꯅꯦ, ꯅꯥꯍꯟꯗꯅ ꯐꯣꯠꯀꯦ, ꯂꯥꯎꯁꯦ꯫" "ꯑꯩ ꯁꯨꯡꯉꯝ ꯍꯦꯛ ꯉꯝꯃꯔꯣꯏ, ꯐꯣꯠꯀꯦꯒ ꯏꯃꯥꯒꯤ ꯅꯆꯤꯟꯗꯣ ꯑꯣꯏꯅ ꯐꯣꯠꯆꯧ꯫" ꯁꯤ ꯍꯥꯏꯗꯨꯅ ꯁꯅꯥꯔꯩ ꯃꯥꯁꯨ ꯏꯃꯨꯡꯗ ꯆꯦꯟꯁꯤꯟꯈꯤ꯫ "ꯍꯥꯏ, ꯀꯔꯤꯒꯤꯅꯣ ꯅꯣꯏ ꯑꯅꯤꯅ ꯏꯃꯨꯡꯗ ꯆꯦꯟꯁꯤꯟꯗꯨꯅ ꯂꯣꯠꯂꯤꯕꯗꯨꯕꯣ? ꯂꯥꯛꯑꯣ, ꯃꯄꯥꯟꯁꯤ ꯊꯣꯔꯛꯑꯣ꯫ ꯀꯜꯂꯤꯕ ꯅꯆꯤꯟꯁꯤꯡꯗꯣ ꯌꯦꯇꯨꯝꯁꯤꯅ ꯑꯃꯃꯝꯇ ꯑꯣꯏꯅ ꯂꯣꯏꯅ ꯐꯣꯠꯆꯤꯟꯒꯦ꯫ ꯃꯗꯨꯗꯇ ꯏꯃꯨꯡꯁꯦ ꯏꯪꯂꯅꯤꯌꯦ꯫" ꯂꯦꯝꯕꯤ ꯏꯃꯨꯡꯗꯒꯤ ꯑꯁꯨꯝꯅ ꯈꯨꯝꯂꯛꯏ꯫ "ꯀꯩꯅꯣ ꯏꯃꯥ, ꯏꯆꯤꯟꯁꯤ ꯐꯣꯠꯆꯤꯜꯂꯗꯤ ꯆꯥꯛꯅ ꯀꯗꯥꯏ ꯆꯥꯗꯣꯏꯕ? ꯋꯥꯅ ꯀꯗꯥꯏ ꯉꯥꯡꯗꯣꯏꯅꯣ?" "ꯍꯦ, ꯆꯥꯛꯇꯨꯅ ꯅꯃꯤꯠꯇꯨꯗ ꯑꯣꯏꯅ ꯅꯝꯁꯤꯜꯂꯨ, ꯑꯗꯨꯒ ꯋꯥꯅꯅꯦ ꯅꯥꯀꯣꯡꯗꯒꯤ ꯑꯣꯏꯅ ꯉꯥꯡꯉꯨ, ꯌꯥꯔꯕ꯭ꯔꯥ?" ꯂꯦꯝꯕꯤꯅ, "ꯍꯦꯔꯥ ꯏꯃꯥ, ꯆꯥꯛꯄꯨ ꯃꯤꯅ ꯑꯣꯏꯅ ꯆꯥꯎ ꯍꯥꯏꯗꯨꯕꯨ ꯀꯩꯅꯣ?" ꯃꯤꯠꯅ ꯆꯥꯛ ꯆꯥꯔꯗꯤ ꯐꯖꯔꯅꯤ꯫ ꯏꯔꯣꯟꯕ ꯅꯨꯃꯤꯠꯇꯗꯤ ꯁꯥꯃꯟꯗꯅ ꯆꯦꯟꯕꯗ ꯈꯨꯟꯁꯤꯃ ꯊꯨꯡꯅꯤꯅꯦ꯫ ꯃꯁꯤꯒꯤ ꯃꯧ ꯑꯇꯣꯝꯕꯤꯁꯤ ꯃꯁꯤ ꯃꯆꯤꯜ ꯑꯁꯤ ꯑꯗꯨꯝ ꯍꯦꯛ ꯈꯨꯝꯂꯛꯑꯦ ꯍꯥꯏ ꯋꯥꯅꯤ꯫ ꯃꯁꯤ ꯇꯥꯅ ꯃꯆꯤꯟꯁꯦ ꯐꯣꯠꯀꯦꯗ ꯍꯩ꯫" ꯃꯅꯦꯝꯅ ꯏꯃꯨꯡꯗ ꯆꯪꯂꯛꯄꯗꯨꯗ ꯃꯧ ꯑꯅꯤꯗꯨ ꯃꯥꯏ ꯃꯥꯏ ꯀꯥꯗ ꯑꯣꯏꯅ ꯆꯦꯟꯁꯤꯟꯗꯨꯅ ꯊꯣꯡ ꯂꯣꯜꯂꯒ ꯂꯩꯈꯤ꯫ ꯂꯩꯃꯍꯜꯗꯨ ꯃꯊꯟꯇ ꯑꯁꯨꯝꯅ ꯍꯥꯏꯖꯩ, "ꯑꯁꯨꯛ ꯃꯆꯤꯜ ꯀꯟꯕ ꯅꯨꯄꯤꯁꯤꯡ ꯑꯁꯤꯕꯨ ꯀꯔꯝꯍꯥꯏꯅ ꯑꯩꯒꯤ ꯏꯃꯧ ꯑꯣꯏꯔꯝꯂꯤꯕꯅꯣ ꯈꯪꯗꯦꯕ꯫ ꯑꯩꯅꯦ, ꯑꯩ ꯏꯃꯧꯒ ꯄꯨꯡꯄꯦꯟ ꯄꯦꯜꯂꯦ ꯍꯥꯏꯔꯤꯕꯁꯤꯅꯤ ꯑꯩ꯫" ꯑꯁꯨꯝꯅ ꯃꯇꯝ ꯈꯔ ꯍꯧꯈ꯭ꯔꯦ꯫ ꯂꯩꯃꯍꯜꯒꯤ ꯃꯃꯧ ꯁꯅꯥꯔꯩ ꯑꯃꯗꯤ ꯂꯦꯝꯕꯤ ꯃꯈꯣꯏ ꯑꯅꯤ ꯅꯨꯡꯁꯤꯅꯕꯒꯤ ꯃꯍꯨꯠꯇ ꯅꯣꯡꯃ ꯅꯣꯡꯃꯒꯤ ꯅꯨꯡꯁꯤꯅꯗꯕ ꯁꯨꯝ ꯍꯦꯟꯒꯠꯂꯛꯂꯝꯃꯤ꯫ ꯅꯣꯡꯃꯁꯨ ꯃꯧ ꯑꯇꯣꯝꯕꯤ ꯂꯦꯝꯕꯤꯗꯨ ꯃꯄꯥꯝꯗ ꯊꯧ ꯑꯃ ꯊꯣꯛꯄꯗꯒꯤ ꯃꯄꯥꯝꯗ ꯆꯠꯈꯤ꯫ ꯃꯅꯦꯝ ꯂꯩꯃꯍꯜꯁꯨ ꯀꯩꯊꯦꯜ ꯊꯣꯛꯈ꯭ꯔꯦ꯫ ꯌꯨꯝ ꯑꯗꯨꯗ ꯃꯧ ꯑꯍꯜ ꯁꯅꯥꯔꯩ ꯃꯊꯟꯇ ꯈꯨꯅꯨ ꯈꯣꯡꯕꯗꯧꯅ ꯂꯩꯔꯤ꯫ ꯁꯅꯥꯔꯩꯅ ꯃꯊꯟꯇ ꯂꯩꯕ ꯃꯇꯝ ꯑꯗꯨꯗ ꯃꯣꯏꯒꯤ ꯌꯨꯝ ꯊꯪꯅꯔꯤꯕꯤ ꯀꯦꯇꯨꯀꯤꯗꯨ ꯂꯥꯛꯂꯝꯃꯤ꯫ "ꯏꯕꯦꯝꯃ ꯁꯅꯥꯔꯩ, ꯅꯪꯗꯤ ꯅꯊꯟꯇ ꯌꯨꯝꯁꯤ ꯂꯩꯕꯁꯤ ꯋꯥꯈꯜ ꯌꯥꯝꯅ ꯏꯪꯅ ꯂꯩꯔꯝꯂꯅꯤꯅꯦ꯫ ꯍꯥ? ꯏꯅꯦꯅ ꯍꯥꯏꯕꯗꯤ ꯅꯅꯥꯎ ꯅꯨꯄꯤ ꯂꯦꯝꯕꯤꯗꯣ ꯂꯩꯇ꯭ꯔꯕꯅꯤꯅ ꯂꯥꯎꯅꯗ꯭ꯔꯦ, ꯑꯗꯨꯅ ꯄꯨꯡ ꯏꯪ ꯍꯦꯛ ꯏꯪꯂꯝꯃꯅꯦꯕ꯫" "ꯏꯅꯦ ꯀꯦꯇꯨꯀꯤ, ꯏꯪꯕ ꯍꯥꯏꯕꯕꯨ ꯀꯣꯛꯊꯛꯁꯤꯗ ꯎꯟ ꯃꯇꯨꯝ ꯑꯃ ꯊꯝꯕꯒ ꯆꯞ ꯍꯦꯛ ꯃꯥꯟꯅꯩ꯫" ꯀꯦꯇꯨꯀꯤꯅ, "ꯏꯁ, ꯌꯥꯝ ꯏꯪꯈꯤꯕꯩ ꯃꯑꯣꯡꯅꯤꯅꯦ꯫" "ꯍꯣꯏ, ꯈꯔꯗꯤ ꯏꯪꯉꯦ ꯍꯥꯏꯖꯕ ꯇꯥꯔꯦ ꯏꯅꯦ ꯀꯦꯇꯨꯀꯤ꯫" ꯀꯦꯇꯨꯀꯤꯅ, "ꯑꯗꯣ ꯁꯅꯥꯔꯩ, ꯅꯍꯥꯟ ꯅꯣꯡꯃ ꯅꯅꯥꯎ ꯅꯨꯄꯤ ꯂꯦꯝꯕꯤꯒ ꯅꯪꯒ ꯅꯣꯏꯒꯤ ꯁꯨꯃꯥꯡ ꯃꯌꯥꯏꯁꯤꯗ ꯁꯝ ꯐꯣꯏꯗꯠꯅꯕꯗꯣ ꯏꯅꯦꯗꯤ ꯌꯦꯡꯕ ꯀꯌꯥꯝ ꯅꯨꯡꯉꯥꯏꯈ꯭ꯔꯦ꯫ ꯏꯅꯥꯎꯒꯩꯒ ꯁꯝ ꯐꯣꯏꯅꯈꯤꯕꯗꯣ ꯏꯅꯦꯁꯨ ꯎꯍꯧꯕ꯭ꯔꯣ?" "ꯎꯍꯧꯋꯦ, ꯎꯍꯧꯋꯦ꯫ ꯅꯪꯅ ꯅꯅꯥꯎ ꯅꯨꯄꯤ ꯂꯦꯝꯕꯤꯗꯣ ꯅꯝꯁꯤꯜꯂꯒ ꯐꯨꯕꯗꯨꯅꯤꯁꯦ ꯏꯅꯦꯅ ꯊꯃꯣꯏꯁꯦ ꯄꯨꯡꯄꯦꯟ ꯍꯦꯛ ꯄꯦꯜꯂꯤꯁꯦ꯫" "ꯏꯅꯦ, ꯑꯗꯨꯏ ꯅꯨꯃꯤꯠꯇꯣ ꯑꯩꯒꯤ ꯃꯤꯍꯨꯜꯁꯦ ꯁꯨꯝ ꯀꯥꯡꯂꯛꯄ꯫ ꯑꯗꯨꯗꯗꯤ ꯅꯝꯁꯤꯜꯂꯒ ꯏꯈꯨꯠꯁꯦ ꯄꯦꯟꯅꯕ ꯏꯅꯥꯎꯒꯤ ꯃꯁꯝꯗꯣ ꯍꯦꯛꯇ ꯐꯣꯏꯗꯠꯄꯅꯤꯗꯅ꯫" "ꯑꯗꯨꯅꯦ, ꯑꯉꯥꯡ ꯃꯥꯅ ꯃꯊꯛꯀꯤ ꯑꯍꯜꯗ ꯎꯁꯤꯠ ꯊꯑꯣꯏꯗꯕꯒ ꯌꯥꯕ꯭ꯔꯣ? ꯏꯅꯦꯅ ꯍꯥꯏꯒꯗꯕꯗꯤ ꯅꯅꯥꯎ ꯅꯨꯄꯤꯗꯨꯅ ꯃꯇꯨꯡ ꯃꯅꯥꯎꯗꯤ ꯍꯦꯟꯖꯤꯜꯂꯛꯄ ꯉꯝꯗꯅꯅꯕ ꯈꯔ ꯌꯥꯝ ꯊꯤꯅ ꯐꯨꯗꯠꯂꯣ ꯁꯤꯅꯤ꯫" "ꯏꯅꯦ ꯀꯦꯇꯨꯀꯤ, ꯑꯩꯁꯨ ꯏꯅꯥꯎꯅꯨꯄꯤ ꯂꯦꯝꯕꯤꯁꯦ ꯅꯣꯡꯃꯗꯤ ꯏꯈꯨꯠꯁꯦ ꯄꯦꯟꯅꯕ ꯐꯨꯒꯦꯅ ꯃꯇꯥꯡ ꯆꯥꯕ ꯇꯥꯟꯖꯥ ꯑꯃ ꯉꯥꯏꯗꯨꯅ ꯂꯩꯔꯤꯕꯅꯤ꯫" "ꯈꯔ ꯊꯤꯅ ꯐꯨꯗꯠꯂꯣ꯫ ꯅꯪꯅ ꯅꯅꯥꯎꯅꯨꯄꯤ ꯐꯨꯕ ꯅꯨꯃꯤꯠꯇꯣ ꯏꯅꯦꯁꯨ ꯄꯦꯟꯅꯕ ꯌꯦꯡꯍꯧꯒꯦ꯫" "ꯍꯣꯏ, ꯌꯦꯡꯉꯣ ꯏꯅꯦ꯫" ꯑꯁꯨꯝꯅ ꯀꯦꯇꯨꯀꯤꯗꯨ ꯁꯅꯥꯔꯩꯒ ꯋꯥꯔꯤ ꯁꯥꯟꯅꯗꯨꯅ ꯂꯩꯔꯤꯉꯩ ꯃꯁꯨ ꯃꯀꯣꯛ ꯄꯥꯠꯄꯁꯤꯡꯗꯨ ꯈꯠꯅꯔꯛꯂꯝꯃꯤ꯫ ꯕꯦꯝꯃ, ꯁꯅꯥꯔꯩ, ꯋꯥꯔꯤꯁꯨ ꯅꯨꯡꯉꯥꯏꯔꯤ꯫ ꯏꯁꯨ ꯃꯀꯣꯛ ꯄꯥꯠꯄꯁꯤꯡꯁꯤꯁꯨ ꯑꯃꯨꯛ ꯐꯨꯅꯔꯛꯂꯦ꯫ ꯏꯅꯦ ꯆꯠꯂꯒꯅꯦ ꯏꯁꯨꯁꯤꯡꯁꯦ ꯑꯃꯨꯛꯇ ꯈꯥꯝꯗꯣꯛꯂꯨꯈꯤꯒꯦ꯫ ꯏꯅꯦ ꯆꯠꯂꯦ, ꯏꯅꯦ ꯆꯠꯂꯦ꯫ ꯁꯤ ꯍꯥꯏꯔꯝꯗꯨꯅ ꯀꯦꯇꯨꯀꯤꯁꯨ ꯃꯌꯨꯝꯗ ꯆꯠꯈ꯭ꯔꯦ꯫ ꯅꯥꯀꯜ ꯑꯃꯔꯣꯝꯗꯅ ꯃꯄꯥꯝꯗ ꯆꯠꯈꯤꯕꯤ ꯂꯦꯝꯕꯤ, ꯃꯥꯁꯨ ꯃꯆꯦ ꯁꯅꯥꯔꯩꯒ ꯃꯥꯒ ꯃꯁꯝ ꯐꯣꯏꯅꯈꯤꯕꯗꯨꯒꯤ ꯃꯇꯥꯡꯗ ꯃꯅꯝꯃꯒ ꯋꯥꯔꯤ ꯁꯥꯔꯤ꯫ ꯏꯅꯝꯃ, ꯑꯩꯁꯨ ꯏꯆꯦꯒꯤ ꯃꯁꯝꯗꯣ ꯐꯅ ꯀꯟꯅꯗꯤ ꯐꯣꯏꯕꯅꯤ, ꯑꯗꯣ ꯏꯆꯦꯅ ꯃꯁꯥ ꯐꯕ ꯈꯔ ꯍꯦꯟꯈꯤꯕꯗꯨꯗ ꯏꯆꯦꯅ ꯑꯩꯁꯦ ꯅꯝꯁꯤꯜꯂꯒ ꯁꯦꯠꯊꯈꯤꯕꯩ ꯋꯥꯅꯤ꯫ ꯍꯦꯔꯥ ꯂꯦꯝꯕꯤ, ꯅꯪꯁꯦ ꯑꯩꯒꯤ ꯏꯆꯜꯅꯤꯀ ꯍꯥꯏꯕꯗ ꯑꯣꯟꯊꯣꯛꯅ ꯃꯥꯟꯖꯈꯤꯗ꯭ꯔꯦ꯫ ꯅꯆꯦꯗꯨꯅ ꯏꯆꯜꯗꯒꯤ ꯃꯁꯥ ꯃꯎ ꯐꯕ ꯍꯦꯜꯂꯁꯨ, ꯃꯥꯅ ꯏꯆꯜꯕꯨ ꯅꯝꯁꯤꯜꯂꯁꯨ, ꯃꯉꯛ ꯁꯝ ꯑꯗꯨꯗ ꯀꯣꯜꯂꯦ ꯍꯥꯏꯔꯦꯔꯒ ꯃꯃꯥꯏꯗꯨꯗ ꯍꯦꯛꯇ ꯆꯤꯛꯎ ꯌꯥꯗ꯭ꯔꯣ? ꯆꯤꯛꯄꯒ ꯃꯔꯥꯏꯅ ꯊꯥꯗꯣꯛꯆꯔꯛꯂꯗꯧꯗꯨꯕꯣ꯫ ꯏꯅꯝꯃ, ꯌꯥꯅꯒ ꯆꯤꯛꯄꯒꯤ ꯇꯥꯟꯖꯥ ꯐꯪꯕ ꯅꯠꯇꯦꯗ꯫ ꯏꯆꯦꯁꯦ, ꯑꯩꯁꯦ ꯍꯦꯛꯇ ꯅꯝꯁꯤꯜꯂꯒ ꯑꯩꯒꯤ ꯏꯁꯝꯁꯦ ꯂꯧꯍꯣꯟ ꯐꯣꯏꯕꯗꯧꯅ ꯍꯦꯛꯇ ꯐꯣꯏꯕꯅꯦꯃꯦ꯫ ꯑꯩꯁꯨ ꯅꯥꯃꯟꯗꯅ ꯊꯔꯣ ꯊꯔꯣ ꯑꯣꯜꯂꯒ ꯈꯥꯡꯉꯤꯗꯅ꯫ ꯃꯗꯨꯏ ꯅꯨꯃꯤꯠꯇꯨꯃꯗꯤ ꯀꯣꯛꯀꯁꯦ ꯆꯤꯛꯄꯗ ꯆꯤꯛꯄꯗ ꯑꯍꯤꯡꯒ ꯇꯨꯝꯕ ꯌꯥꯕ ꯖꯥꯠ ꯅꯠꯇꯦ꯫ ꯏꯁ! ꯑꯩꯒꯤ ꯏꯆꯜꯒꯤ ꯃꯁꯝꯁꯦ ꯃꯗꯨꯒꯤ ꯅꯆꯦ ꯍꯤꯡꯆꯥꯕꯤꯗꯨꯒꯤ ꯃꯃꯤꯠꯇꯨꯗ ꯂꯧꯍꯣꯟ ꯑꯣꯏꯅ ꯎꯔꯨꯕ ꯖꯥꯠꯅꯤꯗꯅ꯫ ꯏꯅꯝꯃ ꯂꯩꯔꯤꯉꯩꯗ ꯃꯥꯅ ꯀꯥꯗꯤ ꯏꯆꯜꯗꯤ ꯍꯦꯟꯖꯤꯟꯕ ꯌꯥꯔꯣꯏ꯫ ꯅꯆꯦꯗꯨꯕꯨ ꯏꯆꯜꯅ ꯉꯝꯅꯕ ꯁꯔꯤꯠ ꯁꯔꯥꯛ ꯈꯔꯅꯦ ꯍꯧꯖꯤꯛꯃꯛ ꯏꯅꯝꯃꯅ ꯇꯥꯛꯀꯦ꯫ ꯁꯤ ꯍꯥꯏꯗꯨꯅ ꯂꯦꯝꯕꯤꯕꯨ ꯃꯅꯝꯃꯅ ꯃꯁꯥ ꯉꯥꯛꯊꯣꯛꯆꯅꯕꯅꯤ ꯍꯥꯏꯗꯅ ꯁꯔꯤꯠ ꯁꯔꯥꯛ ꯇꯝꯕꯤꯔꯤ꯫ ꯑꯁꯨꯝꯅ ꯉꯥꯏꯍꯥꯛ ꯇꯝꯂꯕ ꯃꯇꯨꯡ ꯅꯨꯃꯤꯗꯥꯡ ꯋꯥꯏꯔꯝ ꯑꯣꯏꯁꯤꯜꯂꯛꯂꯗꯨꯅ ꯂꯦꯝꯕꯤꯁꯨ ꯑꯃꯨꯛ ꯍꯟꯈꯤ꯫ ꯃꯊꯪꯒꯤ ꯅꯨꯃꯤꯠꯅꯤ ꯂꯦꯝꯕꯤ ꯁꯨꯃꯥꯡ ꯃꯇꯣꯟꯗ ꯐꯤ ꯁꯨꯗꯨꯅ ꯂꯩꯔꯤ꯫ ꯃꯆꯦ ꯁꯅꯥꯔꯩꯁꯨ ꯃꯥꯡꯒꯣꯜꯗꯨꯗ ꯐꯝꯂꯒ ꯃꯤꯗ ꯍꯥꯏꯕ ꯁꯥꯗꯨꯅ ꯃꯅꯥꯎꯅꯨꯄꯤ ꯂꯦꯝꯕꯤꯗ ꯅꯥꯆꯦꯛꯅ ꯌꯩꯗꯨꯅ ꯂꯦꯝꯕꯤꯕꯨ ꯁꯥꯎꯅꯕ ꯁꯤꯜꯂꯤ꯫ ꯃꯌꯥꯏ ꯂꯩꯀꯥꯏꯒꯤ ꯏꯅꯦ ꯔꯥꯙꯦꯒꯤ ꯍꯟꯗꯛꯇ ꯂꯥꯛꯈꯤꯕꯤ ꯃꯧ ꯅꯨꯄꯤꯗꯨꯁꯨ ꯃꯆꯤꯟ ꯀꯟꯕꯗ ꯃꯣꯏ ꯂꯩꯀꯥꯏꯗꯨꯗ ꯂꯝꯕꯥ ꯄꯥꯕꯤꯅꯕ ꯂꯩꯇ꯭ꯔ ꯃꯥꯜꯂꯤꯅꯦ꯫ ꯏꯅꯦ ꯔꯥꯙꯦꯒꯤ ꯃꯃꯧ ꯅꯨꯄꯤꯗꯨꯒꯤ ꯃꯃꯤꯡꯗꯨꯕꯨ ꯀꯩ ꯍꯥꯏꯕꯅꯣ ꯑꯩꯕꯨ ꯀꯥꯎꯔꯦꯅꯦ꯫ ꯑꯣ, ꯅꯤꯡꯁꯤꯡꯉꯦ, ꯅꯤꯡꯁꯤꯡꯉꯦ꯫ ꯃꯥꯏ ꯃꯃꯤꯡꯗꯣ ꯂꯦꯝꯕꯤ ꯍꯥꯏꯕꯅꯤꯀꯣ꯫ ꯃꯆꯦꯅ ꯃꯤꯗ ꯍꯥꯏꯕ ꯁꯥꯔꯒ ꯃꯉꯣꯟꯗ ꯊꯑꯣꯏꯅ ꯍꯥꯏꯔꯤꯕꯅꯤ ꯍꯥꯏꯕ ꯂꯦꯝꯕꯤ ꯃꯥꯁꯨ ꯈꯪꯂꯤꯕꯅꯤ꯫ ꯑꯗꯨꯕꯨ ꯀꯔꯤꯁꯨ ꯈꯨꯝꯗꯅ ꯃꯥꯒꯤ ꯐꯤ ꯁꯨꯔꯤꯕꯗꯨꯕꯨ ꯇꯨꯃꯤꯟꯅ ꯁꯨꯔꯤ꯫ ꯃꯅꯥꯎꯅꯨꯄꯤ ꯁꯥꯎꯅꯕꯅꯤ ꯍꯥꯏꯗꯅ ꯁꯅꯥꯔꯩ ꯃꯥꯅ ꯁꯤꯜꯂꯤꯕꯗꯨ ꯃꯅꯥꯎꯅꯨꯄꯤ ꯂꯦꯝꯕꯤꯅ ꯀꯔꯤꯁꯨ ꯈꯨꯝꯂꯛꯇꯕꯗꯨꯗ ꯁꯅꯥꯔꯩꯗꯨ ꯃꯊꯟꯇ ꯑꯁꯨꯝꯅ ꯍꯥꯏꯖꯔꯤ, "ꯑꯩꯅ ꯉꯁꯥꯏꯗꯒꯤ ꯏꯅꯥꯎꯁꯦ ꯈꯨꯝꯂꯛꯅꯕꯅꯤ ꯍꯥꯏꯗꯅ ꯉꯥꯡꯂꯤ ꯁꯛꯂꯤ ꯃꯌꯥꯝꯁꯦ ꯀꯔꯤꯁꯨ ꯈꯨꯝꯂꯛꯇꯦ ꯍꯥꯏꯕ꯫" ꯂꯦꯝꯕꯤꯁꯨ ꯃꯕꯨꯛꯅꯤꯡꯗ ꯑꯁꯨꯝꯅ ꯈꯟꯖꯔꯤ, "ꯏꯆꯦꯁꯦ ꯈꯠꯅꯕ ꯍꯧꯕꯗ ꯃꯁꯥꯁꯦ ꯌꯥꯝ ꯋꯥꯖꯔꯦꯅꯦ ꯇꯧꯔꯤꯁꯦ꯫" ꯁꯅꯥꯔꯩꯅ ꯑꯃꯨꯛ, "ꯂꯦꯝꯕꯤ ꯀꯧꯕ ꯃꯤꯁꯤꯡꯁꯤꯅ ꯑꯁꯨꯛ ꯌꯥꯝꯅ ꯃꯆꯤꯟ ꯀꯜꯂꯤꯕꯁꯤꯕꯨ ꯀꯔꯤꯒꯤ ꯑꯣꯏꯔꯕꯖꯥꯠꯅꯣ?" ꯁꯤ ꯍꯥꯏꯗꯨꯅ ꯁꯅꯥꯔꯩꯗꯨ ꯃꯅꯥꯎꯅꯨꯄꯤ ꯂꯦꯝꯕꯤꯗ ꯍꯥꯏꯐꯦꯠ ꯁꯠꯀ ꯌꯦꯡꯉꯤ, ꯑꯗꯨꯒ ꯃꯈꯥ ꯑꯃꯨꯛ ꯇꯥꯔꯤ, "ꯂꯦꯝꯕꯤ ꯍꯥꯏꯕ ꯃꯤꯡꯁꯦ ꯏꯆꯥ ꯏꯁꯨꯗꯒ ꯀꯧꯔꯨ ꯂꯥꯛꯎꯕ ꯌꯥꯕ ꯃꯤꯡꯒ ꯅꯠꯇꯦꯀꯣ꯫ ꯏꯆꯥꯒꯗꯣ ꯏꯁꯧꯅ ꯃꯩ ꯍꯧꯗꯣꯏꯖꯥꯠꯅꯤ꯫ ꯑꯗꯨꯅ ꯀꯧꯔꯨꯕꯒ ꯌꯥꯄꯣꯟꯇꯦ꯫ ꯃꯤꯒꯤ ꯃꯃꯧꯗ ꯍꯥꯏꯕ ꯁꯥꯔꯒ ꯑꯩꯒꯤ ꯃꯤꯡꯁꯦ ꯄꯟ ꯄꯟꯗꯅ ꯃꯥꯅ ꯁꯨꯝ ꯍꯥꯏꯔꯤꯁꯦ ꯑꯩꯕꯨ ꯁꯥꯎꯅꯕ ꯁꯤꯜꯂꯤꯕꯅꯦꯕ꯫ ꯑꯩꯅ ꯁꯥꯎꯔꯛꯂꯒ ꯃꯉꯣꯟꯗ ꯑꯣꯟꯁꯤꯟꯕꯗꯨꯅꯦꯕ ꯏꯆꯦꯅ ꯄꯥꯝꯃꯤꯁꯦ꯫" ꯂꯦꯝꯕꯤ ꯃꯥꯒꯤ ꯐꯤꯗꯨ ꯁꯨꯕ ꯂꯣꯏꯔꯗꯨꯅ ꯊꯥꯗꯣꯛꯂꯒ ꯐꯧꯗꯣꯛꯂꯤ꯫ ꯐꯤ ꯐꯧꯔꯤꯉꯩ ꯑꯗꯨꯗ ꯅꯥꯀꯜꯗ ꯁꯅꯥꯔꯩ ꯄꯥꯝꯕꯤ ꯑꯃ ꯍꯧꯔꯤꯕꯗꯨ ꯍꯦꯛ ꯎꯔꯝꯃꯤ꯫ ꯁꯅꯥꯔꯩ ꯄꯥꯝꯕꯤꯗꯨꯕꯨ ꯎꯕꯗ ꯂꯦꯝꯕꯤ ꯃꯥꯒꯤ ꯃꯀꯣꯛꯇ ꯋꯥꯈꯜ ꯑꯃ ꯂꯥꯛꯄꯒꯨꯝ ꯇꯧꯔꯤ꯫ ꯂꯦꯝꯕꯤꯅ ꯃꯆꯦ ꯁꯅꯥꯔꯩꯕꯨ ꯇꯥꯔꯁꯅꯨ ꯍꯥꯏꯕꯒꯤ ꯃꯇꯥꯒꯨꯝ ꯈꯣꯟꯖꯦꯜ ꯈꯔ ꯀꯜꯂꯞꯅ ꯑꯁꯨꯝꯅ ꯍꯥꯏꯔꯤ, "ꯍꯧꯖꯤꯛ ꯃꯇꯝꯁꯨ ꯅꯠꯇꯅ ꯍꯧꯔꯛꯂꯤꯕ ꯁꯅꯥꯔꯩꯁꯤꯕꯨ ꯀꯗꯥꯏꯗꯒꯤ ꯁꯅꯥꯔꯩꯅꯣꯅꯦ ꯁꯤꯕꯣ? ꯃꯁꯦ ꯑꯃꯠꯇꯕꯨ ꯍꯦꯛꯂꯒ ꯅꯥꯞꯄꯁꯤꯗ ꯁꯤꯟꯊꯣꯛꯀꯦꯗꯣ꯫" ꯂꯦꯝꯕꯤꯅ ꯁꯅꯥꯔꯩꯒ ꯄꯜꯂꯛꯄꯗꯨꯗ ꯃꯆꯦ ꯁꯅꯥꯔꯩꯗꯨ ꯁꯠꯀ ꯌꯦꯡꯉꯤ꯫ "ꯏꯅꯥꯎꯁꯤꯅ ꯁꯅꯥꯔꯩ ꯍꯧꯏ ꯀꯥꯏꯅ ꯍꯥꯏꯔꯤꯕꯁꯤꯕꯨ ꯇꯁꯦꯡꯅ ꯍꯧꯕ ꯖꯥꯠꯂꯥ? ꯅꯠꯇ꯭ꯔꯒ ꯑꯩꯅ ꯃꯥꯏ ꯃꯃꯤꯡ ꯄꯜꯂꯤ ꯀꯥꯏꯅ ꯃꯥꯁꯨ ꯄꯜꯂꯤꯕ ꯖꯥꯠꯂꯥ?" ꯂꯦꯝꯕꯤ ꯁꯅꯥꯔꯩ ꯄꯥꯝꯕꯤ ꯑꯃ ꯍꯧꯔꯤꯕꯗꯨꯒꯤ ꯃꯅꯥꯛꯇ ꯆꯪꯁꯤꯜꯂꯒ ꯁꯅꯥꯔꯩ ꯑꯃꯕꯨ ꯄꯠꯊꯠꯂꯒ ꯃꯥꯒꯤ ꯅꯥꯞꯄꯗ ꯊꯣꯛ ꯆꯤꯜꯂꯝꯃꯤ꯫ "ꯁꯅꯥꯔꯩ ꯅꯥꯆꯣꯝꯁꯤꯅ ꯅꯥꯞꯄꯁꯤꯗ ꯇꯥꯡꯖꯕꯁꯤꯗꯤ ꯑꯩꯁꯦ ꯑꯣꯟꯊꯣꯛꯅ ꯐꯖꯔꯝꯒꯗꯧ ꯃꯥꯜꯂꯦꯗꯀꯣ꯫ ꯁꯛꯌꯦꯡ ꯃꯤꯡꯁꯦꯜꯗ ꯑꯩꯒꯤ ꯁꯛꯇꯝꯁꯦ ꯑꯃꯨꯛꯇꯕꯨ ꯌꯦꯡꯂꯨꯈꯤꯒꯦꯅꯦ꯫" ꯑꯁꯤ ꯍꯥꯏ ꯂꯦꯝꯕꯤꯗꯨ ꯌꯨꯝꯒꯤ ꯃꯥꯡꯒꯣꯜꯒꯤ ꯎꯈꯣꯡꯇꯦꯟ ꯑꯗꯨꯗ ꯊꯦꯠꯂꯤꯕ ꯁꯛꯌꯦꯡ ꯃꯤꯡꯁꯦꯜ ꯑꯗꯨꯗ ꯃꯥꯒꯤ ꯁꯛꯇꯝ ꯑꯗꯨꯕꯨ ꯌꯦꯡꯖꯔꯤ꯫ ꯑꯗꯨꯒ ꯃꯆꯦꯗ ꯑꯃꯨꯛ ꯍꯥꯏꯐꯦꯠꯀ ꯌꯦꯡꯉꯤ꯫ "ꯇꯣ, ꯑꯩꯅ ꯍꯥꯏꯗꯨꯅꯦꯕ, ꯁꯅꯥꯔꯩꯁꯤꯅ ꯑꯩꯒꯤ ꯅꯥꯞꯄꯁꯤꯗ ꯇꯥꯡꯖꯕꯁꯦ, ꯑꯩꯒꯤ ꯍꯥꯟꯅꯗꯒꯤ ꯐꯖꯗꯨꯅ ꯂꯩꯔꯕ ꯁꯛꯇꯝꯁꯦ ꯑꯃꯨꯛꯀ ꯍꯦꯟꯅ ꯐꯖꯔꯝꯒꯅꯤ ꯍꯥꯏꯕꯗꯣ ꯆꯨꯝꯂꯝꯃꯦꯗꯅ꯫" ꯃꯅꯥꯎꯒꯤ ꯋꯥꯗꯨ ꯇꯥꯕꯗ ꯁꯅꯥꯔꯩ ꯃꯆꯤꯟꯗ ꯃꯨꯔꯨꯝ ꯃꯨꯔꯨꯝꯒ ꯁꯣꯟꯖꯔꯤ꯫ "ꯏꯁ, ꯁꯛꯇꯥꯃꯛꯅ ꯍꯧꯗꯣꯡ ꯑꯅꯥꯕꯤ ꯍꯦꯛ ꯃꯥꯜꯂꯤ, ꯑꯗꯨꯒ ꯐꯖꯩꯒꯁꯨ ꯍꯥꯏꯖꯔꯤ, ꯅꯣꯛꯄꯨ ꯅꯣꯛꯆꯅꯤꯡꯉꯤ꯫ ꯇꯧꯔꯤꯁꯤ ꯌꯦꯡꯉꯨ, ꯃꯆꯤꯟꯁꯦ ꯈꯣꯡꯃꯨꯛ ꯇꯨꯝꯊꯣꯛꯂꯒ ꯃꯔꯨꯝ ꯃꯔꯨꯝꯒ ꯁꯣꯜꯂꯤꯁꯦ꯫ ꯆꯦꯟꯁꯤꯜꯂꯒ ꯃꯆꯤꯜ ꯑꯁꯤꯗ ꯈꯣꯡꯄꯥꯛꯁꯤꯅ ꯊꯣꯛ ꯍꯦꯛ ꯀꯥꯎꯁꯤꯟꯕ꯫ ꯑꯗꯨꯗꯗ ꯊꯃꯣꯏꯁꯦ ꯄꯦꯟꯅꯤꯕ꯫ ꯍꯣ, ꯁ꯭ꯋꯥꯏꯁꯦ ꯃꯁꯥꯅ ꯃꯁꯥ ꯃꯊꯟꯇ ꯐꯖꯩ ꯀꯥꯏꯅ ꯍꯥꯏꯖꯕ ꯃꯤ ꯌꯥꯝ ꯂꯩꯀꯣ꯫ ꯃꯃꯤꯡꯗꯤ ꯄꯟꯅꯤꯡꯗꯦ꯫ ꯏꯁ, ꯃꯃꯤꯡꯗꯤ ꯄꯟꯅꯤꯡꯗꯦ ꯀꯥꯏꯅ꯫ ꯑꯗꯨ ꯑꯣꯏꯔꯗꯤ ꯑꯩꯁꯨ ꯑꯃꯨꯛ ꯍꯥꯏꯒꯦꯕ꯫ ꯍꯣꯅꯦ, ꯑꯩꯅ ꯈꯔ ꯐꯖꯕꯁꯤꯗ ꯃꯊꯃꯣꯏꯁꯦ ꯄ꯭ꯔꯣꯛ ꯄ꯭ꯔꯣꯛ ꯆꯥꯛꯄ ꯃꯤꯁꯨ ꯌꯥꯝ ꯂꯩꯔꯦꯀꯣ꯫ ꯃꯥꯅ ꯑꯩꯁꯦ ꯑꯩꯉꯣꯟꯗꯅꯦꯕ, ꯑꯉꯥꯡ ꯅꯪꯅ ꯀꯥꯗꯤ ꯍꯦꯜꯍꯜꯂꯨꯍꯦ꯫ ꯍꯣ, ꯑꯩꯈꯣꯏꯗꯤꯅꯦ, ꯊꯃꯣꯏ ꯀꯩꯁꯨ ꯆꯥꯛꯆꯗꯤꯌꯦ꯫ ꯀꯨꯆꯨ ꯈꯔ ꯉꯧꯔꯦ ꯍꯥꯏꯔꯒ ꯃꯁꯛꯅ ꯏꯊꯤ ꯊꯤꯕ, ꯋꯥꯆꯦꯠꯀꯤ ꯁꯕꯥꯟ ꯄꯥꯟꯕ ꯃꯤꯁꯤꯡꯁꯤꯅ ꯈꯔ ꯈꯤꯠ ꯃꯍꯦꯜꯂꯦ꯫ ꯃꯁꯥꯅ ꯃꯁꯥ ꯐꯖꯩ ꯀꯥꯏꯅ ꯍꯥꯏꯖꯕꯁꯦ꯫ ꯍꯟꯗꯛ ꯃꯨꯛꯇꯤ ꯂꯦꯝꯕꯤꯗꯨ ꯃꯆꯦꯅ ꯈꯔ ꯂꯥꯛꯆꯈꯤꯕꯗꯨꯗ ꯃꯊꯃꯣꯏꯗꯨ ꯄ꯭ꯔꯣꯛ ꯄ꯭ꯔꯣꯛ ꯍꯦꯛ ꯆꯥꯛꯂꯗꯨꯅ ꯑꯁꯨꯝꯅ ꯑꯃꯨꯛ ꯍꯥꯏꯔꯛꯏ꯫ ꯑꯩꯈꯣꯏ ꯁ꯭ꯋꯥꯏꯁꯦ ꯋꯥꯆꯦꯠꯇ ꯃꯤꯍꯨꯟ ꯍꯨꯟꯕꯤ, ꯋꯥꯒꯁꯤꯅ ꯌꯥꯝ ꯂꯤꯡꯅ ꯂꯤꯡꯅ ꯉꯥꯡꯕꯤ ꯑꯃ ꯂꯩꯔꯤꯌꯦ꯫ ꯁꯛꯇꯥꯅꯦꯅ ꯑꯣꯟꯊꯣꯛꯅꯁꯨ ꯊꯤꯁꯨ ꯊꯤꯈ꯭ꯔꯕ꯫ ꯌꯦꯡꯕꯗ ꯀꯤꯕꯨ ꯀꯤꯖꯩꯅꯦ ꯑꯩꯗꯤ꯫ ꯍꯦ ꯉꯥ, ꯅꯪꯒꯤꯗꯣ, ꯅꯪꯅ ꯉꯥꯡꯉꯤꯗꯣ ꯑꯩꯕꯨ ꯎꯁꯤꯠꯇ꯭ꯔꯤꯕ ꯅꯠꯇ꯭ꯔꯣ? ꯅꯊꯛꯀꯤ ꯍꯜꯗ ꯎꯁꯤꯠꯇꯕ꯭ꯔꯥ ꯍꯥꯏꯕꯕꯨꯅꯦ? ꯅꯪ ꯅꯁꯝ ꯈꯔ ꯍꯧꯔꯤꯕꯗꯣ ꯈꯨꯗꯥꯡꯁꯤ ꯌꯦꯠꯂꯒ ꯐꯧꯕꯤ ꯍꯥꯏꯕꯗꯣ ꯑꯃꯨꯛ ꯍꯥꯏꯒꯠꯀꯅꯤꯀꯣ꯫ ꯏꯁ, ꯏꯆꯦꯅ ꯑꯩꯒꯤ ꯁꯝꯁꯦ ꯐꯧ ꯆꯔꯣꯡ ꯑꯣꯏꯅꯒ ꯎꯕꯤꯔꯨꯔꯕ꯭ꯔꯣ? ꯍꯣ, ꯎꯔꯦ꯫ ꯅꯪꯒꯤ ꯅꯁꯝꯗꯣ ꯐꯧ ꯆꯔꯣꯡ ꯑꯣꯏꯅ ꯎꯔꯦ꯫ ꯅꯪ ꯀꯩꯗꯧꯒꯦ ꯍꯥꯏꯕꯅꯣ? ꯅꯍꯥꯟ ꯑꯃꯨꯛ ꯏꯆꯦꯅ ꯑꯩꯁꯦ ꯅꯝꯁꯤꯜꯂꯒ ꯐꯨꯈꯤ ꯍꯥꯏꯗꯅ, ꯍꯟꯗꯛ ꯑꯃꯨꯛꯁꯨ ꯏꯆꯦꯅ ꯐꯨꯒꯅꯤ ꯍꯥꯏꯕꯒꯤ ꯋꯥꯈꯜꯗꯣ ꯊꯥꯗꯣꯛꯄꯤꯔꯣ꯫ ꯑꯩꯁꯨꯅꯦ, ꯏꯄꯥꯝꯗꯒꯤ ꯁꯔꯤꯠ ꯁꯔꯥꯛꯀ ꯐꯖꯅ ꯇꯝꯂꯒ ꯂꯥꯛꯂꯕꯅꯤ꯫ ꯍꯟꯗꯛ ꯑꯃꯨꯛꯇꯤ ꯏꯆꯦꯅ ꯐꯨꯕ ꯍꯥꯏꯕꯗꯣ ꯑꯣꯏꯊꯣꯛꯂꯔꯣꯏ꯫ ꯑꯍꯥꯌꯣ! ꯅꯣꯛꯇꯨꯝ ꯅꯣꯛꯁꯤꯟꯒꯦꯗꯍꯦ꯫ ꯅꯪꯗꯤ ꯅꯄꯥꯝꯗ ꯊꯧꯗꯣꯛ ꯊꯣꯛꯑꯦ ꯍꯥꯏꯖꯤꯜꯂꯒ, ꯅꯄꯥꯝꯗ ꯆꯠꯈ꯭ꯔꯒ ꯁꯔꯤꯠ ꯁꯔꯥꯛ ꯇꯝꯂꯨꯔꯤ ꯋꯥ ꯑꯣꯏꯔꯦꯀꯣ꯫ ꯍꯣ, ꯅꯪꯅ ꯐꯅ ꯌꯥꯝꯅ ꯁꯔꯤꯠ ꯁꯔꯥꯛ ꯇꯝꯂꯛꯑꯁꯨ, ꯁꯅꯥꯔꯩ ꯑꯩꯉꯣꯟꯗꯗꯤ ꯀꯩꯁꯨ ꯀꯥꯟꯅꯔꯣꯏꯀꯣ꯫ ꯍꯣ, ꯀꯥꯟꯅꯔꯣꯏ ꯍꯥꯏꯔꯤꯕꯁꯤꯅꯤ꯫ ꯑꯗꯨ ꯑꯣꯏꯔꯗꯤ ꯍꯧꯖꯤꯛ ꯆꯥꯡꯌꯦꯡ ꯌꯦꯡꯅꯕ ꯇꯥꯔꯦꯗꯅ꯫ ꯂꯥꯛꯑꯣ, ꯂꯥꯛꯑꯣ, ꯅꯪꯅ ꯉꯝꯕ꯭ꯔꯥ ꯑꯩꯅ ꯉꯝꯕ꯭ꯔꯥ ꯍꯥꯏꯗꯣ ꯍꯦꯛꯇ ꯌꯦꯡꯊꯣꯛꯅꯁꯤ꯫ ꯑꯗꯨꯝꯅ ꯃꯆꯤꯟ ꯃꯅꯥꯎ ꯑꯅꯤꯅ ꯈꯠꯅꯔꯤꯕꯗꯨꯕꯨ ꯇꯥꯔꯗꯨꯅ ꯀꯦꯇꯨꯀꯤꯗꯨ ꯌꯨꯝꯒꯤ ꯁꯝꯕꯜ ꯃꯔꯨꯝꯗꯒꯤ ꯍꯥꯏꯗꯣꯛꯇꯨꯅ ꯌꯦꯡꯂꯛꯏ꯫ ꯏꯁ, ꯉꯁꯤꯗꯤ ꯀꯨꯝꯍꯩꯁꯦ ꯑꯣꯟꯊꯣꯛꯅ ꯅꯨꯡꯉꯥꯏꯗꯧꯔꯤꯗꯀꯣ꯫ ꯃꯩ ꯆꯠꯄꯗꯤ ꯁꯣꯏꯗ꯭ꯔꯦ꯫ ꯁꯤ ꯍꯥꯏꯗꯨꯅ ꯀꯦꯇꯨꯀꯤꯗꯨ ꯁꯝꯕꯜꯗꯨꯗꯒ ꯐꯖꯅ ꯉꯥꯊꯗꯨꯅ ꯈꯠꯅꯔꯤꯕꯗꯨ ꯌꯦꯡꯂꯤ꯫ ꯁꯅꯥꯔꯩ ꯑꯃꯗꯤ ꯂꯦꯝꯕꯤ ꯃꯧ ꯃꯆꯤꯟ ꯃꯅꯥꯎ ꯑꯅꯤꯗꯨ ꯌꯦꯛꯅꯕ ꯑꯃꯒꯨꯝꯅ ꯃꯁꯝꯗꯨ ꯈꯨꯄꯥꯏ ꯆꯦꯠꯅ ꯄꯥꯏꯅꯗꯨꯅ ꯁꯥꯊꯤꯅ ꯐꯣꯏꯗꯠꯅꯔꯤ꯫ ꯑꯁꯨꯝ ꯃꯁꯝ ꯐꯣꯏꯅꯔꯝꯕꯗꯒꯤ ꯂꯩꯃꯥꯏꯗ ꯅꯝꯁꯤꯟꯅꯕ ꯍꯣꯠꯅꯈꯤ꯫ ꯃꯆꯤꯟ ꯃꯅꯥꯎ ꯑꯅꯤꯅ ꯈꯠꯅꯕꯗꯨꯕꯨ ꯊꯋꯥꯏ ꯇꯥꯅ ꯃꯌꯥꯒ ꯍꯤꯒꯠꯄ ꯃꯈꯩ ꯌꯦꯡꯂꯤꯕꯤ ꯀꯦꯇꯨꯀꯤꯗꯨ ꯃꯊꯟꯇ ꯑꯁꯨꯝꯅ ꯍꯥꯏꯖꯔꯤ, "ꯑꯦ, ꯑꯦ, ꯉꯁꯤꯗꯤ ꯁꯅꯥꯔꯩꯒ ꯂꯦꯝꯕꯤꯒꯁꯦ ꯐꯅ ꯐꯖꯅ ꯄꯥꯏꯊꯠꯅꯈ꯭ꯔꯦꯅꯦꯍꯦ꯫ ꯁꯣꯏꯗ꯭ꯔꯦ, ꯁꯣꯏꯗ꯭ꯔꯦ, ꯑꯃꯗꯤ ꯁꯤꯕ꯫ ꯁꯅꯥꯔꯩꯅ ꯑꯃꯨꯛ ꯅꯝ, ꯂꯦꯝꯕꯤꯅ ꯑꯃꯨꯛ ꯅꯝ, ꯌꯦꯡꯕꯕꯨ ꯐꯅ ꯌꯥꯝ ꯅꯨꯡꯉꯥꯏꯅꯦ꯫" ꯃꯇꯥꯡꯗꯨꯗ ꯂꯩꯃꯍꯜꯁꯨ ꯉꯁꯤꯗꯤ ꯃꯥꯒꯤ ꯄꯣꯠꯇꯨ ꯉꯟꯅ ꯌꯣꯟꯕ ꯂꯣꯏꯔꯗꯨꯅ ꯃꯌꯨꯝꯗ ꯍꯜꯂꯛꯄꯅꯤ꯫ ꯀꯩꯊꯦꯜꯗꯒꯤ ꯃꯣꯃꯣꯟ ꯅꯣꯛꯆꯗꯨꯅ ꯍꯜꯂꯛꯈꯤꯕꯤ ꯂꯩꯃꯍꯜꯗꯨ ꯃꯌꯨꯝ ꯌꯧꯔꯛꯄ ꯃꯇꯝꯗ ꯃꯃꯧ ꯑꯅꯤꯅ ꯑꯔꯣꯏꯕꯤ ꯊꯥꯗꯨꯅ ꯈꯠꯅꯔꯝꯕꯗꯨ ꯎꯕꯗ ꯃꯣꯃꯣꯟ ꯅꯣꯛꯂꯝꯕ ꯃꯥꯏꯊꯣꯡꯗꯨ ꯃꯥꯡꯈꯤ꯫ ꯂꯩꯃꯍꯜ ꯁꯥꯎꯅ ꯈꯠꯅꯔꯤꯕꯤ ꯃꯃꯧ ꯑꯅꯤꯒꯤ ꯃꯅꯥꯛꯇ ꯆꯪꯁꯤꯜꯂꯒ ꯋꯥꯗꯤ ꯑꯝꯇ ꯉꯥꯡꯗ ꯃꯃꯧ ꯑꯅꯤꯗꯨꯒꯤ ꯃꯃꯥꯏꯗ ꯈꯨꯄꯥꯛꯅ ꯑꯃꯨꯛ ꯑꯃꯨꯛ ꯊꯥꯏ꯫ ꯑꯗꯨꯗꯒꯤ ꯈꯠꯅꯔꯝꯕꯤ ꯃꯃꯧ ꯑꯅꯤꯗꯨ ꯈꯠꯅꯕ ꯂꯦꯞꯈꯤ꯫ "ꯌꯨꯝ ꯑꯃꯗ ꯄꯨꯟꯅ ꯂꯩꯃꯤꯟꯅꯔꯤꯕ ꯅꯆꯤꯟ ꯅꯅꯥꯎ ꯑꯅꯤꯅ ꯀꯩꯁꯨ ꯂꯩꯇꯕ ꯊꯕꯛ ꯈꯔ ꯇꯧꯕꯗ ꯂꯧꯇꯥꯅꯗꯨꯅ ꯑꯗꯨꯛ ꯁꯥꯊꯤꯅ ꯈꯠꯅꯕ꯫ ꯌꯦꯡꯉꯣ, ꯅꯆꯤꯟ ꯅꯅꯥꯎ ꯑꯅꯤꯅ ꯈꯠꯅꯕꯁꯦ ꯀꯩꯔꯣꯜ ꯂꯩꯀꯥꯏ ꯑꯁꯤꯅ ꯀꯨꯝꯍꯩꯒꯨꯝꯅ ꯌꯦꯡꯅꯔꯤꯕꯁꯤ ꯅꯈꯣꯏ ꯄꯦꯜꯂꯕ ꯅꯠꯇ꯭ꯔꯥ?" ꯉꯁꯥꯏꯗꯒꯤ ꯈꯠꯅꯕ ꯌꯦꯡꯂꯤꯕꯤ ꯀꯦꯇꯨꯀꯤꯗꯨ ꯃꯊꯟꯇ ꯑꯁꯨꯝꯅ ꯍꯥꯏꯖꯩ, "ꯀꯨꯝꯍꯩ ꯅꯨꯡꯉꯥꯏ ꯈꯜꯂ ꯀꯥꯟꯁꯤꯗ ꯍꯥꯏꯕ, ꯃꯁꯤꯒꯤ ꯂꯩꯃꯍꯜꯁꯤꯅ ꯄ꯭ꯔꯞ ꯄ꯭ꯔꯞ ꯂꯥꯛꯂꯒ ꯃꯃꯧ ꯑꯅꯤꯁꯦ ꯈꯠꯅꯕ ꯈꯥꯝꯖꯤꯟꯈ꯭ꯔꯦꯅꯦꯍꯦ꯫" ꯀꯦꯇꯨꯀꯤꯅ ꯁꯝꯕꯜ ꯃꯔꯨꯝꯗ ꯂꯩꯗꯨꯅ ꯃꯃꯧ ꯑꯅꯤꯅ ꯈꯠꯅꯕꯗꯨꯕꯨ ꯀꯨꯝꯍꯩꯒꯨꯝꯅ ꯌꯦꯡꯂꯒ ꯂꯩꯔꯤꯕꯗꯨꯗ ꯂꯩꯃꯍꯜ ꯁꯥꯎꯅ ꯀꯦꯇꯨꯀꯤꯗ ꯉꯥꯡꯂꯤ, "ꯀꯦꯇꯨꯀꯤ ꯏꯕꯦꯝꯃ, ꯑꯩꯒꯤ ꯏꯃꯧ ꯑꯅꯤꯁꯤꯅ ꯈꯠꯅꯔꯤꯕꯁꯦ ꯑꯍꯜ ꯑꯃ ꯑꯣꯏꯕꯒꯤ ꯈꯥꯝꯖꯤꯟꯕꯒꯤ ꯃꯍꯨꯠꯇ ꯀꯨꯝꯍꯩꯒꯨꯝꯅ ꯅꯌꯥ ꯍꯤꯒꯠꯂꯒ ꯌꯦꯡꯗꯨꯅ ꯂꯩꯊꯣꯛꯄ ꯉꯝꯕꯀꯣ? ꯑꯗꯨꯛ ꯑꯍꯜ ꯑꯣꯏꯔꯒ ꯑꯗꯨꯛ ꯌꯥꯝ ꯂꯨꯖꯗꯕ꯫ ꯊꯨꯏ! ꯅꯣꯏꯒꯨꯝꯕꯤ ꯀꯌꯥ ꯂꯩꯕꯗꯒꯤꯅꯤ ꯉꯁꯤ ꯅꯣꯡꯃ ꯅꯣꯡꯃꯒꯤ ꯂꯩꯈꯥ ꯇꯥꯔꯛꯂꯤꯕꯁꯦ꯫" ꯂꯩꯃꯍꯜꯅ ꯑꯗꯨꯝꯅ ꯊꯤꯅ ꯉꯥꯡꯂꯛꯄꯗꯨꯗ ꯃꯌꯥꯒ ꯍꯤꯒꯠꯂꯒ ꯈꯠꯅꯕ ꯌꯦꯡꯂꯝꯕꯤ ꯀꯦꯇꯨꯀꯤꯗꯨ ꯑꯍꯜ ꯊꯪꯗ ꯏꯀꯥꯏ ꯄꯤꯔꯨꯛ ꯈꯨꯝꯂꯝꯃꯤ꯫ "ꯏꯁ, ꯂꯩꯃꯍꯜꯁꯤꯅ ꯑꯁꯦꯡꯕ ꯑꯆꯨꯝꯕ ꯉꯥꯛꯇ ꯉꯥꯡꯂꯛꯄꯁꯤꯗꯤ ꯃꯥꯏꯀꯥꯁꯦ ꯊꯝꯐꯝ ꯂꯩꯇ꯭ꯔꯦꯅꯦ꯫ ꯉꯁꯤꯗꯤ ꯑꯍꯜ ꯊꯪꯗ ꯑꯩꯁꯦ ꯆꯣꯞꯂꯦꯗꯅ, ꯏꯀꯥꯏꯕꯅꯁꯨ ꯂꯣꯏꯔꯦ ꯇꯧꯔꯤꯁꯦ꯫ ꯏꯀꯥꯏꯃꯟꯗꯅ ꯃꯥꯏ ꯃꯤꯠꯀꯥꯁꯦ ꯂꯣꯏꯅ ꯄꯨꯝꯁꯥ ꯁꯥꯒꯠꯂꯦꯅꯦ꯫ ꯑꯩ ꯀꯨꯏꯅꯒ ꯂꯩꯕ ꯉꯝꯂꯔꯣꯏ, ꯏꯃꯨꯡꯗ ꯆꯪꯖꯍꯧꯔꯒꯦ꯫" ꯁꯤ ꯍꯥꯏꯗꯨꯅ ꯀꯦꯇꯨꯀꯤꯗꯨ ꯆꯦꯟꯆꯠ ꯇꯧꯗꯨꯅ ꯃꯌꯨꯝꯗ ꯆꯪꯈꯤ꯫ ꯂꯩꯃꯍꯜꯅ ꯁꯥꯎꯅ ꯃꯃꯧ ꯑꯅꯤꯗ ꯉꯥꯡꯊꯔꯤ, "ꯌꯨꯝ ꯑꯃꯗ ꯄꯨꯟꯅ ꯂꯩꯃꯤꯟꯅꯔꯒ ꯀꯩꯁꯨ ꯂꯩꯇꯕ ꯊꯕꯛ ꯃꯆꯥ ꯑꯃꯒꯤꯗꯃꯛꯇ ꯂꯧꯇꯥꯅꯗꯨꯅ ꯑꯃꯅ ꯑꯃꯕꯨ ꯌꯦꯛꯅꯕ ꯑꯣꯏꯅ ꯈꯟꯅꯕ ꯉꯝꯂꯤꯕ ꯅꯣꯏꯁꯨꯅꯦ, ꯉꯁꯤꯒꯤ ꯃꯥꯂꯦꯝ ꯇꯥꯏꯕꯪꯄꯥꯜ ꯑꯁꯤꯗ ꯍꯤꯡꯗꯨꯅ ꯂꯩꯔꯨꯕꯒꯤ ꯃꯇꯤꯛ ꯆꯥꯗ꯭ꯔꯕ ꯉꯥꯛꯇꯅꯤ꯫ ꯑꯗꯨꯛ ꯌꯥꯝꯅ ꯅꯨꯡꯁꯤꯅꯗꯕ ꯅꯣꯏ ꯑꯅꯤꯗꯤꯅꯦ, ꯑꯉꯝ ꯑꯉꯝꯕ ꯍꯥꯠꯇꯣꯛꯅꯧ, ꯏꯃꯥ ꯊꯥꯡ ꯂꯧꯊꯣꯛꯂꯨꯈꯤꯒꯦ꯫" ꯁꯤ ꯍꯥꯏꯔꯝꯂꯒ ꯂꯩꯃꯍꯜꯗꯨ ꯏꯃꯨꯡꯗ ꯆꯪꯈꯤꯗꯨꯅ ꯊꯥꯡ ꯑꯅꯤ ꯄꯥꯏꯗꯨꯅ ꯊꯣꯛꯂꯛꯏ꯫ "ꯁꯦ, ꯏꯅꯦꯝꯅ ꯄꯤꯔꯤꯕ ꯊꯥꯡꯁꯦ, ꯃꯧ ꯅꯣꯏ ꯑꯅꯤꯃꯛ ꯑꯃꯃꯝ ꯄꯥꯏ, ꯑꯗꯨꯒ ꯅꯆꯤꯟ ꯅꯅꯥꯎ ꯊꯥꯡꯗꯨꯅ ꯌꯥꯟꯊꯠ꯫ ꯑꯉꯝꯕꯗꯨꯅ ꯌꯨꯝ ꯑꯁꯤꯗ ꯅꯨꯡꯉꯥꯏꯅ ꯅꯅꯤꯡꯇꯝꯅ ꯄꯥꯟꯖꯍꯧꯁꯠ꯫ ꯅꯨꯃꯤꯠ ꯆꯨꯞꯄ ꯑꯃ ꯈꯠꯅꯕꯒ ꯂꯥꯎꯅꯕꯒ ꯇꯧꯕꯗꯣ ꯏꯃꯥꯁꯨ ꯈꯥꯡꯕꯗ ꯋꯥꯔꯦ꯫ ꯈꯥꯡꯕꯒꯤ ꯄꯥꯡꯒꯜ ꯂꯣꯏꯈ꯭ꯔꯦ꯫ ꯏꯃꯧ ꯑꯅꯤꯒꯤ ꯃꯔꯛꯇꯒꯤ ꯑꯉꯝꯕꯗꯨꯅ ꯌꯨꯝ ꯑꯁꯤꯒꯤ ꯃꯄꯨ ꯑꯣꯏꯗꯨꯅ ꯅꯨꯡꯉꯥꯏꯅ ꯄꯥꯜꯍꯧ꯫" ꯁꯅꯥꯔꯩ ꯑꯃꯗꯤ ꯂꯦꯝꯕꯤ ꯃꯆꯤꯟ ꯃꯅꯥꯎ ꯑꯅꯤꯗꯨ ꯉꯁꯤꯗꯤ ꯋꯥꯈꯜ ꯇꯥꯔꯛꯂꯗꯨꯅ ꯃꯅꯦꯝꯒꯤ ꯃꯈꯣꯡ ꯀꯣꯟꯗꯨꯅ "ꯂꯥꯜꯂꯦ, ꯃꯇꯨꯡ ꯇꯧꯖꯔꯣꯏ" ꯍꯥꯏꯔꯝꯃꯤ꯫ ꯁꯅꯥꯔꯩꯅ, "ꯃꯥ, ꯅꯃꯧꯅ ꯑꯄꯪꯕꯤ ꯑꯣꯏꯔꯨꯕꯅ ꯀꯩꯁꯨ ꯂꯩꯇ꯭ꯔꯕ ꯊꯕꯛ ꯈꯔꯒꯤꯗꯃꯛꯇ ꯏꯅꯥꯎꯒ ꯂꯧꯇꯥꯅꯗꯨꯅ ꯈꯨꯠ ꯊꯥꯅꯈꯤꯕ ꯑꯃꯗꯤ ꯀꯩꯔꯣꯏ ꯂꯩꯀꯥꯏꯁꯤꯒꯤ ꯃꯃꯥꯡꯗ ꯏꯃꯨꯡ ꯑꯁꯤꯒꯤ ꯏꯖꯠ ꯂꯩꯈꯥ ꯇꯥꯍꯟꯈꯤꯕꯗꯨꯒꯤꯗꯃꯛꯇ ꯅꯃꯧꯕꯨ ꯉꯥꯛꯄꯤꯌꯣ꯫" ꯂꯦꯝꯕꯤꯅ, "ꯏꯃꯥ, ꯅꯃꯧꯅ ꯋꯥꯈꯜ ꯊꯦꯝꯕꯤ ꯑꯣꯏꯔꯨꯕꯅ ꯅꯃꯧꯅ ꯂꯪꯖꯈꯤꯕ ꯏꯔꯥꯜ ꯑꯗꯨꯕꯨ ꯏꯃꯥꯅ ꯑꯃꯨꯛꯇ ꯉꯥꯛꯄꯤꯌꯨ꯫" ꯃꯃꯧ ꯑꯅꯤꯅ ꯋꯥꯈꯜ ꯇꯥꯔꯛꯇꯨꯅ ꯂꯥꯜꯂꯦ ꯉꯥꯛꯄꯤꯌꯨ ꯍꯥꯏꯔꯛꯄꯗꯨꯗ ꯃꯅꯦꯝ ꯂꯩꯃꯍꯜꯅꯁꯨ ꯃꯃꯧ ꯑꯅꯤꯕꯨ ꯉꯥꯛꯄꯤꯔꯝꯃꯤ꯫ "ꯌꯥꯔꯦ, ꯌꯥꯔꯦ꯫ ꯏꯃꯥꯅ ꯏꯃꯧ ꯑꯅꯤꯕꯨ ꯉꯥꯛꯄꯤꯔꯕꯅꯤ꯫ ꯉꯁꯤ ꯍꯥꯏꯕ ꯅꯨꯃꯤꯠ ꯑꯁꯤꯗꯒꯤꯗꯤ ꯅꯆꯤꯟ ꯅꯅꯥꯎ ꯑꯅꯤꯃꯛ ꯅꯨꯡꯁꯤ ꯆꯥꯟꯅꯅ ꯂꯩꯃꯤꯟꯅꯔꯣꯀꯣ꯫" ꯁꯅꯥꯔꯩ ꯑꯃꯗꯤ ꯂꯦꯝꯕꯤ ꯑꯅꯤꯁꯨ ꯃꯁꯥ ꯃꯁꯥꯒꯤ ꯃꯔꯥꯜ ꯑꯗꯨꯕꯨ ꯉꯥꯛꯄꯤꯌꯨ ꯍꯥꯏꯅꯗꯨꯅ ꯃꯔꯥꯜ ꯑꯗꯨꯕꯨ ꯉꯥꯛꯅꯔꯝꯃꯤ꯫ ꯑꯁꯨꯝꯅ ꯌꯦꯛꯅꯕ ꯑꯃꯒꯨꯝꯅ ꯂꯩꯅꯔꯝꯂꯕ ꯃꯆꯤꯟ ꯃꯅꯥꯎ ꯑꯅꯤꯗꯨ ꯅꯨꯡꯁꯤꯅꯅ ꯆꯦꯖꯦꯠ ꯀꯣꯟꯁꯤꯟꯅꯗꯨꯅ ꯀꯞꯃꯤꯟꯅꯔꯤ꯫ ꯃꯇꯥꯡꯗꯨꯗ ꯃꯇꯝ ꯀꯨꯏꯅ ꯂꯥꯡꯐꯩꯗ ꯊꯕꯛ ꯁꯨꯗꯨꯅ ꯁꯦꯜ ꯇꯥꯟꯗꯨꯅ ꯂꯩꯔꯨꯕ ꯂꯩꯃꯍꯜꯒꯤ ꯃꯆꯥꯅꯨꯄꯥ ꯑꯍꯜ ꯆꯥꯎꯔꯦꯜ ꯑꯃꯗꯤ ꯃꯆꯥꯅꯨꯄꯥ ꯑꯇꯣꯝꯕ ꯈꯣꯃꯩ ꯑꯅꯤꯁꯨ ꯃꯌꯨꯝꯗ ꯍꯜꯂꯛꯂꯝꯃꯤ꯫ ꯃꯆꯤꯟ ꯃꯅꯥꯎ ꯑꯅꯤꯅ ꯃꯌꯨꯝꯗ ꯌꯧꯔꯛꯄ ꯃꯇꯝꯗ ꯃꯥꯒꯤ ꯃꯥꯒꯤ ꯅꯨꯄꯤꯁꯤꯡ ꯑꯗꯨꯅ ꯌꯦꯛꯅꯕꯒꯨꯝꯅ ꯃꯈꯨꯠ ꯊꯥꯅꯗꯨꯅ ꯂꯩꯔꯝꯕꯗꯨꯗ ꯌꯥꯝꯅ ꯁꯥꯎꯔꯝꯃꯤ꯫ ꯆꯥꯎꯔꯦꯜꯅ, "ꯑꯩꯈꯣꯏꯅ ꯂꯥꯡꯐꯩꯗ ꯇꯨꯝꯕ ꯆꯥꯕ ꯈꯪꯗꯈꯩ ꯅꯣꯏꯒꯤ ꯆꯥꯕ ꯊꯛꯄ ꯋꯥꯠꯇꯅꯕꯅꯤ ꯍꯥꯏꯗꯨꯅ ꯏꯄꯨꯝꯁꯤ ꯊꯤꯛꯄ ꯃꯈꯩ ꯊꯕꯛ ꯁꯨꯗꯨꯅ ꯁꯦꯜ ꯇꯥꯜꯂꯤ꯫ ꯑꯗꯨꯒ ꯅꯣꯏꯅ ꯌꯨꯝꯁꯤꯗ ꯅꯨꯡꯁꯤ ꯆꯥꯟꯅꯅ ꯑꯃꯅ ꯑꯃꯒꯤ ꯃꯇꯦꯡ ꯄꯥꯡꯅꯗꯨꯅ ꯍꯔꯥꯎ ꯍꯔꯥꯎ ꯂꯩꯃꯤꯟꯅꯕꯒꯤ ꯃꯍꯨꯠꯇ ꯌꯦꯛꯅꯕꯒꯨꯝꯅ ꯈꯨꯠ ꯊꯥꯅꯗꯨꯅ ꯂꯩꯔꯝꯂꯕꯀꯣ?" ꯁꯤ ꯍꯥꯏꯗꯨꯅ ꯆꯥꯎꯔꯦꯜꯅ ꯃꯥꯒꯤ ꯅꯨꯄꯤ ꯁꯅꯥꯔꯩꯗ ꯅꯤꯡꯉꯝꯗꯕ ꯃꯤꯠꯌꯦꯡ ꯑꯃ ꯌꯦꯡꯂꯒ ꯑꯁꯨꯝꯅ ꯍꯥꯏꯔꯛꯏ, "ꯁꯅꯥꯔꯩ, ꯅꯪ ꯂꯩꯔꯒ ꯌꯨꯝꯁꯤ ꯃꯅꯥ ꯃꯅꯤꯜ ꯌꯥꯝꯅ ꯅꯥꯏꯅꯒꯗꯕ ꯑꯣꯏꯔꯕꯗꯤ ꯉꯁꯤꯃꯛ ꯅꯪ ꯅꯐꯤ ꯌꯣꯝꯗꯨꯅ ꯅꯄꯥꯝꯗ ꯆꯠꯈ꯭ꯔꯣ ꯆꯠꯂꯣ꯫" ꯁꯅꯥꯔꯩ ꯀꯞꯇꯨꯅ ꯃꯄꯨꯔꯣꯏꯕꯒꯤ ꯃꯈꯣꯡ ꯀꯣꯟꯗꯨꯅ ꯑꯁꯨꯝꯅ ꯍꯥꯏꯖꯩ, "ꯃꯣꯏ ꯇꯥꯆꯧ, ꯑꯩꯕꯨ ꯏꯄꯥꯝꯗ ꯆꯠꯂꯨ ꯍꯥꯏꯕꯗꯨꯗꯪꯗꯤ ꯍꯥꯏꯕꯤꯒꯅꯨ꯫ ꯉꯁꯤ ꯍꯥꯏꯕ ꯅꯨꯃꯤꯠ ꯑꯁꯤꯗꯒꯤ ꯑꯩ ꯐꯠꯇ꯭ꯔꯕ ꯋꯥꯈꯜꯁꯤ ꯊꯥꯗꯣꯛꯇꯨꯅ ꯏꯅꯥꯎꯒ ꯍꯔꯥꯎ ꯍꯔꯥꯎꯅ ꯅꯨꯡꯁꯤꯅꯅ ꯂꯩꯃꯤꯟꯅꯖꯔꯒꯦ꯫ ꯑꯩꯕꯨ ꯑꯄꯪꯕꯤ ꯅꯅꯥꯏ ꯅꯨꯄꯤꯅꯤ ꯈꯟꯗꯨꯅ ꯑꯩꯕꯨ ꯑꯃꯨꯛꯇ ꯉꯥꯛꯄꯤꯌꯨ꯫" ꯈꯣꯃꯩꯁꯨ ꯃꯥꯒꯤ ꯅꯨꯄꯤ ꯂꯦꯝꯕꯤꯗ ꯑꯁꯨꯝꯅ ꯍꯥꯏꯔꯤ, "ꯑꯗꯨꯛ ꯅꯕꯨꯛꯆꯦꯜ ꯄꯤꯛꯄ, ꯑꯐ ꯋꯥꯈꯜ ꯑꯃꯠꯇ ꯈꯟꯕ ꯉꯝꯗꯕ ꯅꯪꯁꯨ ꯌꯨꯝ ꯑꯁꯤꯗ ꯃꯈꯥ ꯇꯥꯅ ꯂꯩꯕ ꯌꯥꯔꯣꯏ꯫ ꯍꯧꯖꯤꯛꯃꯛ ꯅꯄꯥꯝꯗ ꯆꯠꯈ꯭ꯔꯣ, ꯆꯠꯂꯣ꯫" ꯂꯦꯝꯕꯤ ꯃꯄꯨꯔꯣꯏꯕꯒꯤ ꯃꯈꯣꯡ ꯀꯣꯟꯗꯨꯅ ꯃꯃꯤꯠꯇꯒꯤ ꯃꯄꯤ ꯁꯤꯟꯊꯅ ꯍꯥꯏꯖꯩ, "ꯅꯨꯄꯥ, ꯑꯩ ꯌꯥꯝꯅ ꯂꯥꯟꯈ꯭ꯔꯦ꯫ ꯑꯩꯕꯨ ꯑꯃꯨꯛꯇ ꯉꯥꯛꯄꯤꯌꯨ꯫ ꯃꯇꯨꯡ ꯃꯅꯥꯎꯗꯤ ꯑꯩ ꯐꯠꯇꯕ ꯋꯥꯈꯜ ꯑꯃꯨꯛ ꯍꯟꯅ ꯈꯟꯖꯔꯔꯣꯏ꯫ ꯑꯩꯕꯨ ꯏꯄꯥꯝꯗ ꯆꯠꯂꯣ ꯍꯥꯏꯕꯗꯨꯃꯇꯪꯗꯤ ꯍꯥꯏꯕꯤꯒꯅꯨ, ꯃꯗꯨꯃꯇꯪꯗꯤ ꯇꯥꯛꯄꯤꯒꯅꯨ꯫" ꯈꯣꯃꯩꯅ, "ꯅꯕꯨꯛꯆꯦꯜ ꯑꯗꯨꯛ ꯄꯤꯛꯄ ꯅꯪꯕꯨ ꯑꯩꯅ ꯀꯔꯤꯒꯤ ꯉꯥꯛꯄꯤꯕ? ꯆꯠꯈ꯭ꯔꯣ, ꯆꯠꯂꯣ!" ꯁꯤ ꯍꯥꯏꯗꯨꯅ ꯃꯥꯒꯤ ꯅꯨꯄꯤ ꯂꯦꯝꯕꯤꯒꯤ ꯃꯉꯛꯁꯝ ꯑꯗꯨꯕꯨ ꯄꯥꯏꯗꯨꯅ ꯂꯥꯛꯂꯒ ꯏꯟꯈꯤ꯫ ꯂꯦꯝꯕꯤꯁꯨ ꯂꯩꯃꯥꯏꯗꯨ ꯎꯞꯁꯤꯜꯂꯒ ꯇꯥꯏ꯫ ꯂꯩꯃꯍꯜꯅ, "ꯏꯃꯥꯒꯤ ꯑꯇꯣꯝꯕ, ꯀꯔꯤꯒꯤꯅꯣ ꯅꯪꯅ ꯏꯃꯧꯕꯨ ꯃꯉꯛ ꯄꯥꯏꯗꯨꯅ ꯏꯜꯂꯤꯕꯗꯤ? ꯃꯤꯑꯣꯏꯕ ꯑꯣꯏꯅ ꯄꯣꯛꯂꯕꯗꯤ ꯁꯣꯏꯕ ꯍꯥꯏꯕꯁꯤ ꯑꯗꯨꯃꯛ ꯌꯥꯎꯔꯛꯀꯅꯤ꯫ ꯃꯁꯥꯅ ꯁꯣꯏꯖꯈꯤꯕꯗꯨꯕꯨ ꯁꯣꯏꯈ꯭ꯔꯦ, ꯂꯥꯟꯖꯔꯦ ꯍꯥꯏꯗꯨꯅ ꯆꯪꯖꯔꯛꯂꯕꯗꯨꯕꯨ ꯉꯥꯛꯄꯤꯐꯝ ꯊꯣꯛꯇꯕ꯭ꯔꯥ? ꯏꯃꯧꯁꯦ ꯃꯁꯥꯒꯤ ꯃꯔꯥꯜ ꯌꯥꯖꯗꯨꯅ ꯆꯪꯖꯔꯛꯂꯕ ꯅꯠꯇ꯭ꯔꯥ? ꯏꯃꯧꯕꯨ ꯂꯧꯁꯤꯟꯕꯤꯌꯨ꯫" ꯁꯤ ꯍꯥꯏꯗꯨꯅ ꯂꯩꯃꯍꯜ ꯃꯆꯥꯅꯨꯄꯥ ꯑꯍꯜꯒꯤ ꯃꯅꯥꯛꯇ ꯑꯃꯨꯛ ꯆꯪꯁꯤꯟꯗꯨꯅ ꯑꯁꯨꯝꯅ ꯍꯥꯏꯔꯤ, "ꯏꯃꯥꯒꯤ ꯑꯆꯧꯕ, ꯃꯁꯥꯅ ꯇꯧꯖꯔꯨꯕ ꯑꯁꯣꯏꯕꯗꯨꯒꯤ ꯃꯔꯥꯜ ꯌꯥꯖꯗꯨꯅ ꯆꯪꯖꯔꯛꯂꯕꯤ ꯏꯃꯧ ꯑꯍꯜꯁꯦ ꯑꯃꯨꯛꯇ ꯂꯧꯁꯤꯟꯕꯤꯌꯨ꯫" ꯃꯆꯥꯅ ꯑꯗꯨꯝꯅ ꯍꯥꯏꯕꯗꯒꯤꯗꯤ ꯃꯆꯥꯅꯨꯄꯥ ꯑꯍꯜ ꯆꯥꯎꯔꯦꯜ ꯑꯃꯗꯤ ꯃꯆꯥꯅꯨꯄꯥ ꯑꯇꯣꯝꯕ ꯈꯣꯃꯩ ꯑꯅꯤꯅ ꯃꯥꯒꯤ ꯃꯥꯒꯤ ꯅꯨꯄꯤꯁꯤꯡ ꯑꯗꯨꯕꯨ ꯉꯥꯛꯄꯤꯗꯨꯅ ꯂꯧꯁꯤꯟꯕꯤꯔꯝꯃꯤ꯫ ꯑꯁꯨꯝꯅ ꯅꯨꯃꯤꯠ ꯈꯨꯗꯤꯡꯒꯤ ꯈꯠꯅ ꯆꯩꯅꯕꯒꯤ ꯃꯈꯣꯜꯇꯅ ꯄꯨꯝꯅꯤꯟ ꯅꯤꯜꯂꯝꯕ ꯏꯃꯨꯡ ꯑꯗꯨ ꯃꯃꯩ ꯊꯪꯗꯗꯤ ꯅꯨꯡꯁꯤꯅꯕꯒꯤ ꯂꯤꯄꯨꯜꯅ ꯆꯦꯠꯅ ꯄꯨꯟꯗꯨꯅ ꯑꯃꯅ ꯑꯃꯒꯤ ꯃꯇꯦꯡ ꯄꯥꯡꯅꯗꯨꯅ ꯌꯥꯝꯅ ꯅꯨꯡꯁꯤ ꯆꯥꯟꯅꯅ ꯅꯨꯡꯉꯥꯏ ꯌꯥꯏꯕꯤ ꯃꯔꯥꯡ ꯀꯥꯏꯅ ꯏꯪꯅ ꯆꯤꯛꯅ ꯄꯥꯟꯈꯤ꯫